ꯈꯨꯟꯅꯥꯏ ꯄꯥꯏꯕꯁꯤꯡꯅ ꯈꯨꯠꯂꯥꯏ ꯊꯥꯗꯣꯛꯇꯨꯅ ꯑꯐꯕ ꯁ꯭ꯇꯦꯠ ꯑꯃꯗꯤ ꯂꯩꯕꯥꯛ ꯑꯣꯏꯍꯟꯅꯕ ꯍꯣꯠꯅꯕꯗ ꯁꯔꯨꯛ ꯌꯥꯅꯅꯕ ꯒꯚꯔꯅꯔ ꯅꯥꯖꯃꯥ ꯑꯦ ꯍꯦꯞꯇꯨꯂꯥꯅ ꯄꯥꯎꯖꯦꯜ ꯂꯥꯛꯂꯤ꯫ ꯀꯥꯝꯖꯣꯡ ꯗꯤꯁꯇ꯭ꯔꯤꯛꯀꯤ ꯂꯥꯖꯣꯡꯗ NSCN-IMꯒꯤ ꯅꯦꯁꯅꯦꯜ ꯋꯥꯔꯀꯔ ꯂꯩꯅꯕ ꯌꯨꯝ ꯁꯥꯒꯠꯂꯛꯂꯤꯕ ꯑꯁꯤ ꯂꯩꯉꯥꯛꯅ ꯃꯤꯠꯌꯦꯡ ꯆꯪꯕꯤꯅꯕ ꯀꯨꯀꯤ ꯁ꯭ꯇꯨꯗꯦꯟꯠꯁ ꯑꯣꯔꯒꯅꯥꯏꯖꯦꯁꯟꯅ ꯑꯄꯤꯜ ꯇꯧꯔꯛꯂꯤ꯫ ꯇꯔꯦꯠꯁꯨꯕ ꯄꯦ ꯀꯃꯤꯁꯟ ꯑꯊꯨꯕ ꯃꯇꯝꯗ ꯁ꯭ꯇꯦꯠ ꯑꯁꯤꯗ ꯆꯠꯅꯍꯜꯂꯒꯅꯤ ꯍꯥꯏꯕꯒꯤ ꯊꯥꯖꯕ ꯆꯤꯐ ꯃꯤꯅꯤꯁꯇꯔꯅ ꯄꯤꯔꯛꯂꯦ ꯍꯥꯏꯅ ꯃꯅꯤꯄꯨꯔ ꯒꯚꯔꯟꯃꯦꯟꯠ ꯁꯔꯚꯤꯁꯦꯁ ꯐꯦꯗꯔꯦꯁꯟꯅ ꯐꯣꯡꯗꯣꯔꯛꯂꯤ꯫ 4000ꯒꯤ ꯊꯕꯛ ꯁꯨꯐꯝ ꯑꯃꯗꯒꯤ KNF-Nꯅ ꯐꯥꯈꯤꯕ ꯁꯤꯟꯃꯤ ꯑꯅꯤ ꯉꯁꯤ ꯏꯝꯐꯥꯜ ꯏꯁ ꯄꯨꯂꯤꯁꯅ ꯀꯟꯕ ꯉꯝꯈ꯭ꯔꯦ꯫ ꯁꯤꯟꯃꯤ ꯑꯗꯨꯕꯨ ꯐꯥꯗꯨꯅ ꯄꯨꯈꯤꯕ ꯀꯥꯗꯔ ꯑꯃꯁꯨ ꯐꯥꯒꯠꯄ ꯉꯝꯈ꯭ꯔꯦ꯫ ꯑꯃꯁꯨꯡ ꯃꯤꯌꯥꯝꯒꯤ ꯆꯥꯛꯊꯨꯡ ꯆꯞ ꯆꯥꯅ ꯐꯪꯅꯅꯕ ꯗꯤꯁꯇ꯭ꯔꯤꯛ ꯍꯦꯗꯀ꯭ꯋꯥꯔꯇꯔꯁꯤꯡꯗ ꯕꯥꯏꯑꯣꯃꯦꯇ꯭ꯔꯤꯛꯁ ꯌꯥꯎꯕ ꯐꯦꯌꯔ ꯄ꯭ꯔꯥꯏꯁ ꯁꯣꯞ 10 10 ꯊꯝꯂꯒꯅꯤ ꯍꯥꯏꯅ KVNPDꯒꯤ ꯗꯤꯔꯦꯛꯇꯔ ꯔꯟꯖꯟ ꯌꯨꯝꯅꯥꯝꯅ ꯍꯥꯏ꯫ ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯀꯦ ꯀꯦ ꯊꯣꯛꯆꯣꯝꯅ ꯍꯧꯖꯤꯛ ꯄꯨꯡꯖꯥ ꯑꯁꯤ ꯐꯥꯎꯕꯒꯤ ꯃꯔꯨꯑꯣꯏꯕ ꯄꯥꯎꯁꯤꯡ ꯃꯌꯥꯝꯗ ꯄꯤꯖꯔꯤ꯫ ꯅꯣꯅꯦ ꯗꯤꯁꯇ꯭ꯔꯤꯛꯀꯤ ꯒꯣꯏꯇꯥꯡ ꯆꯤꯡꯀꯥꯎꯗ NSCN-IMꯒꯤ ꯆꯤꯡꯅꯕꯁꯤꯡꯅ ꯅꯣꯡꯃꯩ ꯀꯥꯞꯁꯤꯜꯂꯛꯄꯗꯒꯤ ꯂꯩꯈꯤꯗ꯭ꯔꯕ 13ꯁꯨꯕ ꯁꯤꯈ ꯂꯥꯏꯠ ꯏꯟꯐꯦꯟꯇ꯭ꯔꯤꯒꯤ ꯅꯟ ꯀꯃꯤꯁꯟ ꯑꯣꯐꯤꯁꯔ ꯑꯃꯔ ꯁꯦꯔ ꯁꯤꯡꯒꯤ ꯃꯐꯝꯗ ꯁ꯭ꯇꯦꯠꯀꯤ ꯊꯥꯛꯇ ꯏꯀꯥꯏ ꯈꯨꯝꯅꯕ ꯎꯠꯈ꯭ꯔꯦ꯫ ꯒꯚꯔꯅꯔ ꯅꯥꯖꯃꯥ ꯑꯦ ꯍꯦꯞꯇꯨꯂꯥꯅ ꯈꯨꯠꯂꯥꯏ ꯄꯥꯏꯕꯁꯤꯡꯅ ꯈꯨꯠꯂꯥꯏ ꯊꯥꯗꯣꯛꯇꯨꯅ ꯑꯐꯕ ꯁ꯭ꯇꯦꯠ ꯑꯃꯗꯤ ꯂꯩꯕꯥꯛ ꯑꯣꯏꯍꯟꯅꯕ ꯍꯣꯠꯅꯕꯗ ꯁꯔꯨꯛ ꯌꯥꯅꯅꯕ ꯄꯥꯎꯖꯦꯜ ꯂꯥꯛꯂꯤ꯫ ꯏꯝꯐꯥꯜ ꯏꯟꯇꯔꯅꯦꯁꯅꯦꯜ ꯑꯦꯌꯥꯔꯄꯣꯔꯠꯇ ꯂꯩꯈꯤꯗ꯭ꯔꯕ ꯄꯔꯁꯣꯅꯦꯜ ꯑꯗꯨꯒꯤ ꯊꯋꯥꯏ ꯌꯥꯎꯗ꯭ꯔꯕ ꯍꯛꯆꯥꯡ ꯑꯗꯨ ꯃꯍꯥꯛꯀꯤ ꯃꯌꯨꯝꯗ ꯊꯤꯟꯗ꯭ꯔꯤꯉꯩ ꯃꯥꯡꯑꯣꯏꯅꯅ ꯏꯀꯥꯏ ꯈꯨꯝꯅꯕ ꯎꯠꯄꯒꯤ ꯊꯧꯔꯝ ꯄꯥꯡꯊꯣꯛꯈꯤ꯫ ꯃꯅꯤꯄꯨꯔꯒꯤ ꯒꯚꯔꯅꯔ ꯅꯥꯖꯃꯥ ꯍꯦꯞꯇꯨꯂꯥ, DGP LM ꯈꯧꯇꯦ, ꯁ꯭ꯇꯦꯠ ꯑꯁꯤꯗ ꯂꯩꯔꯤꯕ ꯑꯥꯔꯃꯤ ꯀꯦꯝꯞꯀꯤ ꯃꯀꯣꯛ ꯊꯣꯡꯕ ꯑꯣꯐꯤꯁꯔꯁꯤꯡꯅ ꯂꯩꯈꯤꯗ꯭ꯔꯕ ꯄꯔꯁꯣꯅꯦꯜ ꯑꯗꯨꯒꯤ ꯃꯐꯝꯗ ꯏꯀꯥꯏ ꯈꯨꯝꯅꯕ ꯎꯠꯈꯤ꯫ ꯅꯤꯡꯁꯤꯡꯕ ꯌꯥꯕꯗꯤ, ꯊꯥ ꯑꯁꯤꯒꯤ ꯍꯧꯈꯤꯕ ꯇꯥꯡ 5ꯒꯤ ꯑꯌꯨꯛ ꯄꯨꯡ 10 ꯇꯥꯔꯝꯗꯥꯏꯗ NSCN-IMꯒꯤ ꯆꯤꯡꯅꯕꯁꯤꯡꯅ ꯈꯧꯄꯨꯝ ꯄꯨꯂꯤꯁ ꯁ꯭ꯇꯦꯁꯟꯒꯤ ꯃꯅꯨꯡ ꯆꯟꯕ ꯒꯣꯏꯇꯥꯡ ꯆꯤꯡꯀꯥꯎ ꯍꯥꯏꯔꯒꯁꯨ ꯈꯪꯅꯕ ꯅꯨꯡꯒꯗꯥꯡ ꯑꯃꯗꯤ ꯃꯣꯜꯐꯩ ꯈꯨꯜ ꯑꯅꯤꯒꯤ ꯃꯔꯛꯇ ꯂꯩꯕ ꯈꯨꯜꯗ ꯄꯦꯇ꯭ꯔꯣꯂꯤꯡ ꯆꯠꯂꯤꯉꯩꯗ ꯅꯣꯡꯃꯩꯅ ꯀꯥꯞꯁꯤꯜꯂꯛꯄꯗꯒꯤ ꯑꯃꯔ ꯂꯩꯈꯤꯗꯕꯅꯤ꯫ I'm very sorry about that we lost the life of a Jawan. People should respect our army services people. Different services people are employed in Manipur. They keep safety and security of our people, our children. It's because they keep awake at night that we all can sleep peacefully. And I'm really sorry that we lost the life of a young Jawan. My sympathies are for his families, his kin. I appeal to the people to stop, lay down their arms, stop all these activities. They should come forward in building a strong nation, a strong Manipur, a strong state. It is your state also, and it's your people also. That's all I can say. Kamjong ꯆꯥꯁꯥꯠꯀꯤ ꯃꯐꯝꯗ ꯂꯩꯕ ꯂꯥꯏꯖꯣꯡꯗ NSCN-IMꯅ ꯃꯈꯣꯏꯒꯤ ꯅꯦꯁꯅꯦꯜ ꯋꯥꯔꯀꯔꯁꯤꯡ ꯂꯩꯅꯕꯒꯤꯗꯃꯛ ꯌꯨꯝ ꯁꯥꯅꯅꯕꯒꯤ ꯊꯕꯛ ꯄꯥꯏꯈꯠꯂꯛꯂꯤꯕ ꯑꯁꯤꯗ ꯇꯨꯡꯗ ꯅꯨꯡꯉꯥꯏꯇꯕ ꯊꯧꯗꯣꯛ ꯊꯣꯛꯂꯛꯇ꯭ꯔꯤꯉꯩꯗ ꯂꯩꯉꯥꯛꯅ ꯈꯨꯠ ꯊꯤꯡꯖꯤꯟꯕꯤꯌꯨ ꯍꯥꯏꯅ ꯀꯨꯀꯤ ꯁ꯭ꯇꯨꯗꯦꯟꯠꯁ ꯑꯣꯔꯒꯅꯥꯏꯖꯦꯁꯟꯅ ꯐꯣꯡꯗꯣꯔꯛꯂꯤ꯫ ꯕꯥꯎꯄꯔꯥꯗ ꯂꯩꯕ ꯀꯨꯀꯤ ꯏꯟꯗ ꯄꯥꯎꯃꯤꯁꯤꯡꯒ ꯎꯅꯕꯗ ꯑꯣꯔꯒꯅꯥꯏꯖꯦꯁꯟ ꯑꯁꯤꯒꯤ ꯄ꯭ꯔꯁꯤꯗꯦꯟꯠ ꯄꯥꯎꯇꯤꯟꯊꯥꯡ ꯂꯨꯐꯦꯡꯅ ꯍꯟꯗꯛ ꯆꯍꯤ ꯍꯧꯕꯗꯒꯤ ꯃꯐꯝ ꯑꯗꯨꯗ NSCN-IMꯅ ꯌꯨꯝ ꯁꯥꯅꯕꯒꯤ ꯊꯕꯛ ꯆꯠꯊꯔꯛꯄꯅꯤ꯫ ꯃꯐꯝ ꯑꯗꯨꯗ ꯌꯨꯝ ꯁꯥꯅꯕ ꯊꯕꯛ ꯄꯥꯏꯈꯠꯂꯛꯄꯗꯒꯤ ꯏꯪꯅ ꯆꯤꯛꯅ ꯂꯩꯖꯔꯝꯕ ꯃꯐꯝ ꯑꯗꯨꯗ ꯑꯀꯥꯏꯕ ꯂꯥꯛꯄ ꯍꯧꯔꯦ꯫ ꯃꯐꯝ ꯑꯗꯨ ꯄꯥꯔꯤ ꯄꯨꯔꯤꯒꯤ ꯃꯇꯝꯗꯒꯤ ꯆꯥꯁꯥꯠ ꯈꯨꯜꯒꯤ ꯑꯣꯏꯅ ꯂꯩꯕ ꯂꯝꯅꯤ꯫ ꯁꯦꯝꯒꯠ ꯁꯥꯒꯠꯄ ꯍꯧꯔꯛꯂꯤꯕ ꯃꯐꯝ ꯑꯗꯨꯗ ꯀꯨꯀꯤ ꯏꯆꯤꯜ ꯏꯅꯥꯎꯁꯤꯡ IMꯒꯤ ꯀꯥꯗꯔꯁꯤꯡꯅ ꯐꯥꯖꯤꯟꯗꯨꯅ ꯀꯤꯍꯜꯂꯒ ꯋꯥꯍꯪ ꯄꯥꯎꯍꯪ ꯆꯠꯊꯩ꯫ ꯃꯁꯤꯗ ꯅꯠꯇꯅ ꯀꯨꯀꯤ ꯆꯤꯐꯁꯤꯡꯕꯨ ꯀꯧꯗꯨꯅ ꯆꯦꯗ ꯈꯨꯌꯦꯛ ꯄꯤꯍꯟꯕꯒꯤ ꯊꯕꯛ ꯆꯠꯊꯔꯛꯂꯤ꯫ ꯑꯁꯤꯒꯨꯝꯕ ꯊꯧꯑꯣꯡꯁꯤꯡ ꯑꯁꯤꯅ ꯈꯨꯜ ꯑꯗꯨꯗ ꯂꯩꯕ ꯈꯨꯟꯖꯥꯁꯤꯡꯗ ꯑꯀꯤꯕ ꯐꯥꯎꯍꯜꯂꯦ ꯍꯥꯏꯅ ꯐꯣꯡꯗꯣꯔꯛꯂꯤ꯫ ꯂꯩꯉꯥꯛꯇꯁꯨ ꯀꯨꯀꯤ ꯆꯤꯐ ꯑꯦꯁꯣꯁꯤꯌꯦꯁꯟꯅ ꯃꯃꯥꯡ ꯊꯥꯗ ꯁꯦꯝꯒꯠ ꯁꯥꯒꯠꯄꯒꯤ ꯊꯕꯛ ꯆꯠꯊꯔꯛꯂꯤꯕꯁꯤ ꯊꯤꯡꯕꯤꯌꯨ ꯍꯥꯏꯅꯁꯨ ꯂꯩꯉꯥꯛ ꯇꯛꯁꯤꯟꯈ꯭ꯔꯕꯅꯤ꯫ ꯑꯗꯨꯕꯨ ꯍꯧꯖꯤꯛ ꯐꯥꯎꯕ ꯊꯕꯛ ꯑꯃꯠꯇ ꯄꯥꯏꯈꯠꯂꯛꯇ꯭ꯔꯤ꯫ ꯄꯥꯜꯂꯤꯕ ꯂꯩꯉꯥꯛꯅ ꯑꯊꯨꯕ ꯃꯇꯝꯗ ꯈꯨꯗꯣꯡꯊꯤꯕ ꯊꯣꯛꯂꯛꯇ꯭ꯔꯤꯉꯩꯗ ꯃꯤꯠꯌꯦꯡ ꯆꯪꯕꯤꯌꯨ ꯍꯥꯏꯅ ꯂꯨꯐꯦꯡꯅ ꯃꯈꯥ ꯇꯥꯈꯤ꯫ If the framework agreement is for the NSCN and IM to commit aggression towards the Kukis, then the Kukis cannot accept this framework agreement, because the issue has the potential to escalate into something bad or worse, and the government can be held totally responsible for not taking the right action at the right time. And the KSO also appeals to the Assam Rifles to intervene because they also have the authority and the responsibility to intervene in this kind of matter also. Chief minister Nongthombam ꯕꯤꯔꯦꯟꯅ 7ꯁꯨꯕ ꯄꯦ ꯀꯃꯤꯁꯟ ꯑꯊꯨꯕ ꯃꯇꯝꯗ ꯁ꯭ꯇꯦꯠ ꯑꯁꯤꯗ ꯆꯠꯅꯍꯜꯂꯒꯅꯤ ꯍꯥꯏꯕꯒꯤ ꯊꯥꯖꯕ ꯄꯤꯔꯛꯂꯦ ꯍꯥꯏꯔꯤ꯫ ꯋꯥꯐꯝ ꯑꯁꯤ ꯁꯟꯖꯦꯟꯊꯣꯡꯗ ꯂꯩꯕ ꯃꯅꯤꯄꯨꯔ ꯁ꯭ꯇꯦꯠ ꯒꯦꯁ ꯍꯥꯎꯁꯇ ꯄꯥꯡꯊꯣꯛꯄ ꯄꯥꯎꯒꯤ ꯃꯤꯐꯝ ꯑꯃꯗ ꯃꯅꯤꯄꯨꯔ ꯒꯚꯔꯟꯃꯦꯟꯠ ꯁꯔꯚꯤꯁꯦꯁ ꯐꯦꯗꯔꯦꯁꯟ, MGSFꯅ ꯐꯣꯡꯗꯣꯔꯛꯈꯤꯕꯅꯤ꯫ MGSFꯀꯤ ꯖꯦꯅꯔꯦꯜ ꯁꯦꯀ꯭ꯔꯦꯇꯔꯤ ꯄꯨꯔꯨꯖꯤꯠ ꯂꯥꯏꯔꯦꯡꯕꯝꯅ ꯄꯥꯎꯃꯤꯁꯤꯡꯗ ꯐꯣꯡꯗꯣꯛꯈꯤꯕꯒꯤ ꯃꯇꯨꯡ ꯏꯟꯅ, ꯉꯁꯤ ꯑꯌꯨꯛ ꯆꯤꯐ ꯃꯤꯅꯤꯁꯇꯔ ꯕꯪꯒ꯭ꯂꯣꯗ ꯃꯅꯤꯄꯨꯔ ꯒꯚꯔꯟꯃꯦꯟꯠ ꯁꯔꯚꯤꯁꯦꯁ ꯐꯦꯗꯔꯦꯁꯟꯒꯤ ꯃꯤꯍꯨꯠ ꯀꯥꯡꯕꯨꯁꯤꯡꯒ ꯆꯤꯐ ꯃꯤꯅꯤꯁꯇꯔ ꯑꯃꯗꯤ ꯆꯤꯐ ꯃꯤꯅꯤꯁꯇꯔꯒꯤ ꯃꯀꯣꯛ ꯊꯣꯡꯕ ꯑꯣꯐꯤꯁꯤꯌꯦꯜꯁꯤꯡꯒ ꯎꯅꯕꯗ ꯆꯤꯐ ꯃꯤꯅꯤꯁꯇꯔꯅ 7ꯁꯨꯕ ꯄꯦ ꯀꯃꯤꯁꯟ ꯑꯊꯨꯕ ꯃꯇꯝꯗ ꯁ꯭ꯇꯦꯠ ꯑꯁꯤꯗ ꯆꯠꯅꯍꯟꯅꯕꯒꯤ ꯊꯥꯖꯕ ꯄꯤꯔꯛꯈꯤꯕꯅꯤ ꯍꯥꯏꯔꯤ꯫ ꯆꯤꯐ ꯃꯤꯅꯤꯁꯇꯔ ꯅꯣꯡꯊꯣꯝꯕꯝ ꯕꯤꯔꯦꯟꯅ ꯀꯔꯝꯕ ꯃꯇꯝꯗꯒꯤ 7ꯁꯨꯕ ꯄꯦ ꯀꯃꯤꯁꯟ ꯆꯠꯅꯍꯟꯒꯅꯤ ꯍꯥꯏꯕꯒꯤ ꯃꯇꯝ ꯊꯥꯗ꯭ꯔꯒꯁꯨ ꯄꯟꯊꯕ ꯇꯧꯗꯅ ꯌꯥꯔꯤꯕ ꯃꯈꯩ ꯑꯊꯨꯕ ꯃꯇꯝꯗ ꯆꯠꯅꯍꯟꯅꯕ ꯍꯣꯠꯅꯒꯅꯤ꯫ ꯃꯁꯤꯒꯤ ꯃꯇꯥꯡꯗ ꯁꯦꯟꯇ꯭ꯔꯦꯜ ꯒꯚꯔꯟꯃꯦꯟꯠꯀ ꯋꯥꯔꯤ ꯑꯃ ꯁꯥꯟꯅꯅꯕ ꯃꯊꯧ ꯇꯥꯔꯤ ꯍꯥꯏꯅ ꯐꯣꯡꯗꯣꯛꯈꯤ ꯍꯥꯏꯔꯤ꯫ MGSFꯀꯤ ꯄꯕ꯭ꯂꯤꯁꯤꯇꯤ ꯁꯦꯀ꯭ꯔꯦꯇꯔꯤ M ꯏꯕꯣꯌꯥꯏꯃ ꯃꯩꯇꯩꯅ ꯆꯤꯐ ꯃꯤꯅꯤꯁꯇꯔꯒꯤ ꯋꯥꯐꯝ ꯑꯗꯨꯕꯨ ꯇꯔꯥꯝꯅ ꯑꯣꯛꯄꯒ ꯂꯣꯏꯅꯅ ꯁ꯭ꯇꯦꯠ ꯒꯚꯔꯟꯃꯦꯟꯠꯅ ꯑꯊꯨꯕ ꯃꯇꯝꯗ 7ꯁꯨꯕ ꯄꯦ ꯀꯃꯤꯁꯟ ꯆꯠꯅꯍꯜꯂꯛꯀꯅꯤ ꯍꯥꯏꯕꯒꯤ ꯊꯥꯖꯕ ꯐꯣꯡꯗꯣꯛꯂꯗꯨꯅ ꯍꯥꯏ, ꯍꯟꯗꯛ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯅꯤꯄꯨꯔꯗ ꯂꯥꯛꯇꯨꯅ ꯊꯧꯕꯥꯜ ꯃꯜꯇꯤ ꯄꯔꯄꯁ ꯗꯥꯝ ꯁꯥꯒꯗꯧꯔꯤꯕ ꯑꯁꯤꯗ 7ꯁꯨꯕ ꯄꯦ ꯀꯃꯤꯁꯟ ꯆꯠꯅꯍꯟꯅꯕ ꯂꯥꯎꯊꯣꯔꯛꯀꯅꯤ ꯍꯥꯏꯕꯒꯤ ꯊꯥꯖꯕ ꯊꯝꯂꯛꯂꯤ꯫ ꯏꯝꯄ꯭ꯂꯣꯌꯤꯁꯤꯡꯒꯤ ꯐꯪꯒꯗꯕ ꯑꯩꯈꯣꯏꯒꯤ ꯑꯦꯟꯇꯥꯏꯇꯜꯃꯦꯟ ꯃꯌꯥꯝꯁꯤꯡ 7 ꯄꯦꯒꯤ ꯄꯣꯠꯁꯦ ꯃꯑꯣꯡ ꯇꯥꯅ ꯆꯨꯝꯅ ꯆꯠꯊꯔꯛꯀꯅꯤ꯫ ꯌꯥꯝꯅ ꯀ꯭ꯂꯦꯔꯤꯇꯤ ꯑꯃ ꯂꯩꯅ ꯃꯁꯛ ꯃꯆꯨ ꯊꯣꯛꯅ ꯂꯥꯛꯀꯅꯤ ꯍꯥꯏꯕꯁꯤꯒꯤ full expectation as narrated, as explained in the vision document of the BJP. We have to see till the Honorable Prime Minister comes and what he announces in front of us in public, ꯃꯌꯥꯝꯗ ꯃꯥꯅ ꯀꯔꯤ ꯂꯥꯎꯊꯣꯛꯑꯝꯒꯗꯧꯔꯤꯕ, ꯅꯠꯇ꯭ꯔꯒ ꯑꯩꯈꯣꯏꯒꯤ ꯑꯣꯅꯔꯦꯕꯜ ꯆꯤꯐ ꯃꯤꯅꯤꯁꯇꯔꯅ ꯀꯔꯤ ꯂꯥꯎꯊꯣꯛꯄꯤꯒꯗꯧꯔꯤꯕ ꯍꯥꯏꯕꯅꯆꯤꯡꯕꯗꯨ, ꯃꯗꯨ ꯐꯥꯎꯕꯗꯗꯤ ꯃꯌꯥꯝꯅ ꯌꯥꯝꯅ ꯀ꯭ꯂꯣꯁꯂꯤ, ꯌꯥꯝꯅ ꯀꯨꯞꯅ ꯁꯦꯟꯅꯔꯒ ꯌꯦꯡꯃꯤꯟꯅꯕ ꯑꯃ ꯃꯊꯧ ꯇꯥꯔꯤ꯫ ꯑꯗꯨ ꯃꯗꯨꯒꯤ ꯑꯥꯎꯠꯀꯝꯗꯨ ꯌꯦꯡꯖꯔꯒ ꯃꯗꯨꯒꯤ ꯅꯦꯛꯁ ꯁ꯭ꯇꯦꯞꯇꯨ ꯑꯩꯈꯣꯏꯅ ꯃꯈꯥ ꯆꯠꯊꯖꯔꯛꯅꯕꯒꯤ ꯐꯤꯕꯝꯗꯨ ꯑꯩꯈꯣꯏ ꯂꯧꯖꯒꯅꯤ꯫ ꯇꯨꯃꯨꯈꯣꯡ ꯃꯣꯏꯔꯥꯡ ꯄꯨꯔꯦꯜꯗ ꯁꯕ ꯀ꯭ꯋꯥꯔꯇꯔ ꯌꯥꯎꯕ ꯄꯕ꯭ꯂꯤꯛ ꯍꯦꯜꯊ ꯁꯦꯟꯇꯔ ꯑꯃ ꯉꯁꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯁꯪꯒꯥꯈ꯭ꯔꯦ꯫ ꯂꯩꯉꯣꯏ ꯄꯦꯛꯇꯨꯅ ꯅꯣꯡꯃꯒꯤ ꯆꯔꯥ ꯇꯥꯜꯂꯤꯕ ꯃꯤꯑꯣꯏꯁꯤꯡꯒꯤꯗꯃꯛ ꯂꯩꯉꯥꯛꯅ ꯈꯨꯟꯗꯥ ꯂꯩꯇꯥꯖꯕ ꯌꯥꯅꯕ ꯊꯕꯛ ꯄꯥꯏꯈꯠꯂꯒꯅꯤ ꯍꯥꯏꯅꯁꯨ ꯆꯤꯐ ꯃꯤꯅꯤꯁꯇꯔ ꯅꯣꯡꯊꯣꯝꯕꯝ ꯕꯤꯔꯦꯟꯅ ꯂꯥꯎꯊꯣꯛꯈ꯭ꯔꯦ꯫ ꯅꯥꯀꯜ ꯑꯃꯔꯣꯝꯗ ꯁ꯭ꯇꯦꯠ ꯑꯁꯤꯒꯤ ꯏꯖꯨꯀꯦꯁꯟ ꯁꯤꯁꯇꯦꯝ ꯑꯃ ꯑꯅꯧꯕ ꯏꯅꯣꯠ ꯑꯃ ꯄꯤꯒꯗꯧꯔꯤꯕ ꯑꯩꯈꯣꯏ ꯄꯨꯝꯅꯃꯛ ꯂꯥꯏꯔꯤꯛ ꯍꯩꯃꯤꯟꯅꯁꯤ ꯁ꯭ꯀꯤꯝ ꯑꯃ ꯂꯩꯉꯥꯛꯅ ꯍꯧꯗꯣꯛꯀꯗꯧꯔꯤ꯫ Ministry of Minorities Affairs, Government of Indiaꯒꯤ ꯁꯦꯟꯊꯪ ꯃꯈꯥꯗ ꯗꯤꯁꯇ꯭ꯔꯤꯛ ꯔꯨꯔꯦꯜ ꯗꯤꯕꯂꯞꯃꯦꯟꯠ ꯑꯦꯖꯦꯟꯁꯤ ꯏꯝꯐꯥꯜ ꯏꯁꯀꯤ ꯃꯤꯠꯌꯦꯡ ꯃꯈꯥꯗ ꯁꯥꯈꯤꯕ ꯇꯨꯃꯨꯈꯣꯡ ꯃꯣꯏꯔꯥꯡ ꯄꯨꯔꯦꯜ ꯄꯕ꯭ꯂꯤꯛ ꯍꯦꯜꯊ ꯁꯦꯟꯇꯔ ꯑꯁꯤꯅ ꯑꯟꯗ꯭ꯔꯣ, ꯁꯥꯏꯀꯣꯠ ꯑꯃꯗꯤ ꯐꯨꯡꯌꯥꯔ ꯀꯦꯟꯗ꯭ꯔꯒꯤ ꯃꯤꯌꯥꯝꯗ ꯑꯅꯥ ꯂꯥꯌꯦꯡꯒꯤ ꯈꯨꯗꯣꯡꯆꯥꯕ ꯄꯤꯅꯕ ꯄꯥꯟꯗꯝ ꯊꯝꯂꯤ꯫ ꯉꯁꯤ ꯗꯤꯁꯇ꯭ꯔꯤꯛ ꯔꯨꯔꯦꯜ ꯗꯤꯕꯂꯞꯃꯦꯟꯠ ꯑꯦꯖꯦꯟꯁꯤ ꯏꯝꯐꯥꯜ ꯏꯁꯅ ꯁꯤꯟꯗꯨꯅ ꯄꯥꯡꯊꯣꯛꯈꯤꯕ ꯊꯧꯔꯝ ꯑꯗꯨꯒ ꯃꯔꯤ ꯂꯩꯅꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯍꯥꯏꯈꯤꯕꯗ, ꯑꯅꯧꯕ ꯂꯩꯉꯥꯛ ꯑꯁꯤ ꯂꯥꯛꯄꯒ ꯁ꯭ꯇꯦꯠ ꯑꯁꯤꯗ ꯂꯩꯔꯤꯕ ꯇꯣꯜꯂꯕꯗꯒꯤ ꯇꯣꯜꯂꯕ ꯈꯨꯗꯣꯡꯆꯥꯗꯕ ꯃꯥꯌꯣꯛꯅꯔꯤꯕ ꯃꯤꯌꯥꯝꯒꯤꯗꯃꯛ ꯌꯥꯏꯐ ꯊꯧꯔꯥꯡꯒꯤ ꯊꯕꯛ ꯄꯥꯏꯈꯠꯇꯨꯅ ꯂꯥꯛꯂꯤ꯫ BJPꯅ ꯂꯨꯆꯤꯡꯕ ꯑꯅꯧꯕ ꯂꯩꯉꯥꯛ ꯑꯁꯤꯅ ꯍꯥꯟꯅ ꯂꯩꯔꯝꯕ ꯂꯩꯉꯥꯛꯅ ꯂꯣꯏꯁꯤꯟꯗꯅ ꯂꯩꯔꯝꯕ ꯊꯕꯛ ꯀꯌꯥ ꯂꯣꯏꯁꯤꯟꯕꯒ ꯂꯣꯏꯅꯅ ꯑꯅꯧꯕ ꯂꯩꯉꯥꯛ ꯑꯁꯤꯒꯤ ꯃꯈꯥꯗ ꯄꯥꯏꯈꯠꯄ ꯑꯅꯧꯕ ꯄ꯭ꯔꯣꯖꯦꯛ ꯀꯌꯥ ꯊꯥ ꯑꯁꯤꯒꯤ 1ꯗꯒꯤ ꯍꯧꯔꯒ 15 ꯐꯥꯎꯕꯗ ꯁꯪꯒꯥꯕꯒꯤ ꯊꯕꯛ ꯂꯦꯞꯄ ꯂꯩꯇꯅ ꯄꯥꯡꯊꯣꯛꯇꯨꯅ ꯂꯥꯛꯂꯤ꯫ ꯃꯣꯏꯔꯥꯡ ꯄꯨꯔꯦꯜꯗ ꯂꯩꯉꯣꯏ ꯄꯦꯛꯄꯒ ꯃꯔꯤ ꯂꯩꯅꯅ ꯊꯣꯛꯂꯤꯕ ꯏꯁꯨ ꯑꯁꯤꯒ ꯃꯔꯤ ꯂꯩꯅꯅ ꯂꯩꯉꯥꯛꯅ ꯇꯁꯦꯡꯅ ꯂꯩꯉꯣꯏ ꯄꯦꯛꯂꯕ ꯃꯤꯑꯣꯏꯁꯤꯡ ꯈꯪꯗꯣꯛꯂꯒ ꯁꯣꯐ ꯂꯣꯟ ꯌꯥꯎꯅ ꯀꯔꯤ ꯃꯇꯦꯡ ꯄꯤꯕ ꯌꯥꯕꯒꯦ ꯍꯥꯏꯅ ꯂꯩꯉꯥꯛꯅ ꯈꯟꯅꯔꯤ꯫ ꯃꯣꯏꯔꯥꯡ ꯄꯨꯔꯦꯜ ꯍꯥꯏ ꯁ꯭ꯀꯨꯜꯁꯨ ꯃꯍꯩꯔꯣꯏꯁꯤꯡꯒꯤ ꯏꯟꯇꯔꯦꯁ ꯌꯦꯡꯂꯒ ꯍꯥꯌꯔ ꯁꯦꯀꯦꯟꯗꯔꯤꯗ ꯑꯞꯒ꯭ꯔꯦꯗ ꯇꯧꯅꯅꯕ ꯍꯣꯠꯅꯒꯅꯤ꯫ ꯂꯣꯏꯅꯅ ꯉꯁꯤ ꯁꯪꯒꯥꯔꯤꯕ ꯄꯕ꯭ꯂꯤꯛ ꯍꯦꯜꯊ ꯁꯦꯟꯇꯔ ꯑꯁꯤꯗ ꯗꯣꯛꯇꯔ ꯑꯃ ꯂꯣꯏꯅꯅ ꯗꯔꯀꯥꯔ ꯂꯩꯕ ꯁ꯭ꯇꯥꯐꯁꯤꯡ ꯊꯥꯔꯛꯅꯕ ꯂꯩꯉꯥꯛꯅ ꯍꯣꯠꯅꯒꯅꯤ ꯍꯥꯏꯅ ꯆꯤꯐ ꯃꯤꯅꯤꯁꯇꯔꯅ ꯐꯣꯡꯗꯣꯛꯈ꯭ꯔꯦ꯫ ꯉꯁꯤꯒꯤ ꯊꯧꯔꯝ ꯑꯗꯨꯗ ꯐꯣꯔꯦꯁ ꯑꯦꯟ ꯏꯟꯚꯥꯏꯔꯟꯃꯦꯟꯠ ꯃꯤꯅꯤꯁꯇꯔ ꯊꯧꯅꯥꯎꯖꯝ ꯁ꯭ꯌꯥꯝꯀꯨꯃꯥꯔ, ꯗꯤꯄꯨꯇꯤ ꯁ꯭ꯄꯤꯀꯔ ꯀꯣꯡꯈꯥꯝ ꯔꯣꯕꯤꯟꯗ꯭ꯔꯣ, PDAꯒꯤ ꯆꯤꯌꯔꯃꯦꯟ, MLA ꯀꯌꯥꯅ ꯁꯔꯨꯛ ꯌꯥꯈꯤ꯫ ꯂꯩꯉꯣꯏꯗꯨ ꯄꯦꯛꯑꯀꯥꯟꯗ, ꯆꯥꯝꯃꯀꯥꯟꯗ, ꯌꯣꯜꯂꯀꯥꯟꯗ ꯑꯩꯒꯤ ꯏꯆꯥꯗꯨꯒꯤ ꯏꯄꯨꯔꯣꯏꯕꯗꯨꯒꯤ ꯍꯣꯔꯦꯟ, ꯑꯣꯔ ꯑꯩꯒꯤ ꯅꯨꯄꯤꯗꯨꯒꯤ ꯆꯥꯛ ꯆꯔꯥ ꯑꯃ ꯄꯤꯖꯗꯣꯏꯅꯦꯕ, ꯑꯣꯔ ꯁ꯭ꯀꯨꯜꯒꯤ ꯐꯤ ꯊꯤꯗꯣꯏꯅꯦꯕ꯫ ꯑꯗꯨ ꯂꯩꯇ꯭ꯔꯗꯤ ꯑꯩꯈꯣꯏ ꯀꯩꯗꯧꯅꯤ? ꯁꯥꯏꯠ ꯑꯃꯈꯛꯇꯗ ꯑꯩꯈꯣꯏ ꯌꯦꯡꯉꯀꯥꯟꯗ ꯕ꯭ꯂꯦꯝ ꯇꯧꯕ ꯌꯥꯔꯣꯏ꯫ ꯁꯥꯏꯠ ꯄꯨꯝꯅꯃꯛ ꯌꯦꯡꯉꯒ ꯆꯠꯄ ꯇꯥꯏ꯫ ꯑꯩ ꯑꯣꯅꯔꯦꯕꯜ ꯃꯤꯅꯤꯁꯇꯔꯗ ꯍꯥꯏꯔꯕꯅꯤ, ꯂꯤꯁ ꯑꯃꯈꯛꯇꯪ ꯐꯖꯅ ꯁꯦꯝꯗꯣꯛꯄꯤꯔꯦ꯫ ꯁꯦꯝꯗꯣꯛꯄꯤꯔꯕ ꯃꯇꯨꯡꯗ ꯗꯤꯄꯨꯇꯤ ꯀꯃꯤꯁꯅꯔꯒꯤ ꯈꯨꯠꯊꯥꯡꯗ ꯐꯣꯔꯃꯦꯜ ꯑꯦꯄ꯭ꯂꯤꯀꯦꯁꯟ ꯑꯃ ꯇꯧꯔꯀꯥꯟꯗ ꯑꯩꯈꯣꯏ ꯒꯣꯔꯃꯦꯟꯗꯒꯤ ꯁꯣꯐ ꯂꯣꯟ ꯑꯣꯏꯅ ꯑꯣꯏꯕ ꯌꯥꯏ, ꯀꯔꯝꯕ ꯁ꯭ꯀꯤꯝꯅꯣ ꯀꯔꯤꯅꯣ, ꯉꯥ ꯂꯣꯏꯕꯒꯤ ꯊꯕꯛꯇ ꯇꯧꯕꯤꯒꯦꯔꯥ, ꯌꯦꯟ ꯂꯣꯏꯕꯒꯤ ꯊꯕꯛꯇ ꯇꯧꯕꯤꯒꯦꯔꯥ, ꯉꯁꯥꯏ ꯑꯩꯈꯣꯏꯅ ꯍꯥꯏꯖꯔꯤꯕ ꯑꯣꯜ ꯁꯦꯜꯐ ꯍꯦꯜꯞ ꯒ꯭ꯔꯨꯞ ꯁꯦꯝꯃꯀꯥꯟꯗ ꯐꯤ ꯁꯥꯕꯒꯤ ꯊꯕꯛ ꯇꯧꯕꯤꯒꯦꯔꯥ, ꯑꯗꯨꯒꯨꯝꯕ ꯂꯩꯉꯣꯏ ꯄꯦꯛꯑꯒ ꯍꯤꯡꯕ ꯍꯤꯡꯕꯤ ꯃꯌꯥꯝꯗꯣ ꯑꯩꯈꯣꯏ ꯔꯤꯍꯦꯕꯤꯂꯤꯇꯦꯠ ꯇꯧꯅꯅꯕ ꯁꯔꯀꯥꯔꯅ ꯁꯨꯡꯁꯣꯏ ꯁꯣꯏꯗꯅ ꯁ꯭ꯇꯦꯞ ꯂꯧꯒꯦ꯫ ꯁꯄꯔꯃꯩꯅꯥ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯕꯦꯗ ꯕꯤꯗ꯭ꯌꯥꯂꯌꯥ 4000ꯒꯤ ꯊꯕꯛ ꯁꯨꯐꯝ ꯑꯃꯗꯒꯤ KNF-Nꯅ ꯐꯥꯈꯤꯕ ꯁꯤꯟꯃꯤ ꯑꯅꯤ ꯉꯁꯤ ꯏꯝꯐꯥꯜ ꯏꯁ ꯄꯨꯂꯤꯁꯅ ꯀꯟꯕ ꯉꯝꯈ꯭ꯔꯦ꯫ ꯁꯤꯟꯃꯤ ꯑꯗꯨꯕꯨ ꯐꯥꯗꯨꯅ ꯄꯨꯈꯤꯕ KNF-Nꯒꯤ ꯀꯥꯗꯔ ꯑꯃꯁꯨ ꯐꯥꯒꯠꯄ ꯉꯝꯈ꯭ꯔꯦ꯫ ꯐꯥꯒꯠꯂꯕ ꯀꯥꯗꯔ ꯑꯗꯨꯒꯤ ꯃꯃꯤꯡꯅ ꯊꯣꯡꯀꯥꯍꯥꯎ ꯀꯤꯞꯒꯦꯟ ꯑꯦꯂꯥꯏꯁ ꯍꯥꯎꯄꯨ, ꯃꯁꯥꯒꯤ ꯆꯍꯤ 40, ꯑꯄꯣꯛꯄꯒꯤ ꯃꯤꯡꯅ ꯂꯩꯈꯤꯗ꯭ꯔꯕ ꯁꯩꯂꯦꯠ ꯀꯤꯞꯒꯦꯟ ꯀꯧꯏ, ꯒꯥꯡꯄꯤꯖꯥꯡ ꯚꯤꯂꯦꯖꯇꯒꯤꯅꯤ꯫ ꯍꯤꯔꯝ ꯑꯁꯤꯒ ꯃꯔꯤ ꯂꯩꯅꯅ ꯉꯁꯤ ꯏꯝꯐꯥꯜ ꯏꯁꯀꯤ SPꯒꯤ ꯑꯣꯐꯤꯁꯇ ꯄꯥꯎꯃꯤꯁꯤꯡꯒ ꯎꯅꯕ ꯑꯃꯗ ꯏꯝꯐꯥꯜ ꯏꯁ ꯄꯨꯂꯤꯁꯀꯤ SP K ꯃꯦꯘꯆꯟꯗ꯭ꯔꯅ ꯐꯣꯡꯗꯣꯔꯛꯄꯗ, ꯍꯧꯈꯤꯕ ꯐꯦꯕ꯭ꯔꯨꯋꯥꯔꯤ 27ꯀꯤ ꯅꯨꯃꯤꯗꯥꯡ ꯄꯨꯡ 10 ꯇꯥꯕ ꯃꯇꯝꯗ ꯅꯨꯡꯒꯣꯏ ꯑꯋꯥꯡ ꯂꯩꯀꯥꯏꯗꯒꯤ A ꯀꯨꯃꯥꯔꯒꯤ ꯃꯆꯥꯅꯨꯄꯥ ꯑꯃꯣꯝ ꯕꯤꯁ꯭ꯋꯖꯤꯠ ꯀꯧꯕ ꯃꯁꯥꯒꯤ ꯆꯍꯤ 31 ꯁꯨꯔꯕ ꯁꯤꯟꯃꯤ ꯑꯃꯁꯨꯡ ꯊꯥꯟꯂꯣꯟꯗꯒꯤ ꯒꯤꯟꯃꯤꯂꯨꯟ ꯁꯤꯝꯇꯦꯒꯤ ꯃꯆꯥꯅꯨꯄꯥ ꯊꯥꯡꯖꯥꯝꯁꯣꯝ ꯁꯤꯝꯇꯦ ꯀꯧꯕ ꯃꯁꯥꯒꯤ ꯆꯍꯤ 21 ꯁꯨꯔꯕ ꯁꯤꯟꯃꯤ ꯑꯅꯤ ꯄꯨꯟꯅ ꯊꯕꯛ ꯁꯨꯐꯝꯗꯒꯤ ꯐꯥꯗꯨꯅ ꯄꯨꯈꯤꯕꯅꯤ꯫ ꯊꯧꯗꯣꯛ ꯑꯁꯤꯒꯤ ꯄꯥꯎ ꯍꯦꯛ ꯐꯪꯕꯒ ꯏꯝꯐꯥꯜ ꯏꯁ ꯄꯨꯂꯤꯁ ꯑꯃꯁꯨꯡ ꯊꯧꯕꯥꯜꯒꯤ CTO team ꯑꯅꯤꯅ ꯏꯝꯐꯥꯜ ꯏꯁ ꯗꯤꯁꯇ꯭ꯔꯤꯛ ꯑꯃꯁꯨꯡ ꯊꯧꯕꯥꯜꯒꯤ ꯃꯅꯨꯡ ꯆꯟꯅ ꯂꯩꯕ ꯒꯥꯡꯄꯤꯖꯥꯡ, ꯖꯧꯂꯦꯟ, ꯆꯅꯨꯡ, ꯆꯤꯟꯗꯥꯏ ꯈꯨꯂꯦꯝ, ꯐꯥꯏꯂꯦꯟꯀꯣꯠ, A Champhai, ꯄꯨꯡꯋꯥꯜ ꯈꯨꯂꯦꯟ ꯑꯃꯁꯨꯡ ꯂꯣꯟꯅꯕ ꯆꯤꯡꯁꯤꯡꯗ ꯑꯆꯧꯕ ꯑꯣꯄꯔꯦꯁꯟ ꯑꯃ ꯊꯥ ꯑꯁꯤꯒꯤ 4ꯗꯒꯤ ꯆꯠꯊꯈꯤ꯫ ꯃꯗꯨꯒꯤ ꯃꯇꯨꯡ ꯊꯥ ꯑꯁꯤꯒꯤ 6ꯇ ꯍꯥꯏꯔꯤꯕ ꯀꯤꯗꯅꯦꯄꯔ ꯑꯗꯨꯅ ꯁꯤꯟꯃꯤ ꯑꯅꯤ ꯑꯗꯨ ꯖꯧꯂꯦꯟꯗꯒꯤ ꯄꯨꯡꯋꯥꯜ ꯈꯨꯂꯦꯟ ꯂꯣꯝꯗ ꯄꯨꯅꯕ ꯊꯧꯔꯥꯡ ꯇꯧꯔꯦ ꯍꯥꯏꯕ ꯄꯥꯎ ꯑꯃ ꯄꯨꯂꯤꯁꯅ ꯐꯪꯕꯗꯒꯤ ꯏꯝꯐꯥꯜ ꯏꯁ ꯄꯨꯂꯤꯁ ꯀꯃꯥꯟꯗꯣꯅ ꯖꯧꯂꯦꯟ, ꯒꯥꯡꯐꯤꯆꯥꯡ, A Champhai ꯑꯃꯁꯨꯡ ꯆꯅꯨꯡ ꯚꯤꯂꯦꯖ ꯑꯗꯨꯒ ꯊꯧꯕꯥꯜ ꯗꯤꯁꯇ꯭ꯔꯤꯛ ꯄꯨꯂꯤꯁ ꯀꯃꯥꯟꯗꯣꯅ ꯕꯣꯡꯕꯥꯜ ꯈꯨꯂꯦꯟꯗ ꯄꯨꯟꯅ ꯑꯣꯄꯔꯦꯁꯟ ꯆꯠꯊꯕꯗ ꯍꯥꯏꯔꯤꯕ ꯀꯤꯗꯅꯦꯄꯔ ꯑꯗꯨ ꯖꯧꯂꯦꯟ ꯚꯤꯂꯦꯖ ꯃꯅꯥꯛꯀꯤ ꯎꯃꯪ ꯑꯃꯗꯒꯤ ꯐꯥꯕ ꯉꯝꯈꯤꯕꯅꯤ꯫ ꯈꯨꯗꯛ ꯑꯗꯨꯗ ꯄꯨꯂꯤꯁꯅ ꯋꯥꯍꯪ ꯄꯥꯎꯍꯪ ꯆꯠꯊꯕꯗ ꯀꯤꯗꯅꯦꯄꯔ ꯑꯗꯨ KNF-Nꯒꯤ ꯀꯃꯥꯟꯗꯔ ꯍꯦꯟꯈꯣꯂꯦꯟ ꯀꯤꯞꯒꯦꯟ ꯑꯦꯂꯥꯏꯁ ꯖꯦꯝꯁ ꯀꯧꯕ ꯃꯤꯑꯣꯏ ꯑꯃꯒꯤ ꯃꯈꯥꯗ ꯊꯕꯛ ꯇꯧꯕꯅꯤ ꯍꯥꯏꯕ ꯈꯪꯕ ꯉꯝꯈꯤ꯫ ꯂꯣꯏꯅꯅ ꯁꯤꯟꯃꯤ ꯑꯅꯤꯗꯨ ꯐꯥꯕꯗ ꯃꯍꯥꯛ ꯑꯃꯁꯨꯡ ꯃꯍꯥꯛꯀ ꯂꯣꯏꯅꯕ ꯀꯥꯗꯔ ꯑꯍꯨꯝꯁꯨ ꯌꯥꯎꯏ ꯍꯥꯏꯕ ꯈꯪꯕ ꯉꯝꯈꯤ꯫ ꯁꯤꯟꯃꯤ ꯑꯅꯤ ꯑꯗꯨꯒꯤ ꯂꯩꯐꯝꯁꯨ ꯄꯨꯂꯤꯁꯅ ꯑꯀꯟꯕ ꯄ꯭ꯔꯦꯁꯔ ꯇꯧꯕꯗꯒꯤ ꯍꯥꯏꯗꯣꯔꯛꯇꯨꯅ ꯒꯥꯡꯄꯤꯖꯥꯡ ꯆꯤꯡꯒꯤ ꯃꯅꯥꯛ ꯑꯃꯗ ꯃꯐꯝ ꯑꯗꯨꯒꯤ ꯈꯨꯟꯖꯥꯁꯤꯡꯒꯤ ꯃꯇꯦꯡꯒ ꯂꯣꯏꯅꯅ ꯉꯁꯤ ꯑꯌꯨꯛ ꯄꯨꯡ 3ꯗ ꯁꯤꯟꯃꯤꯁꯤꯡ ꯑꯗꯨ ꯀꯟꯕ ꯉꯝꯈꯤꯕꯅꯤ꯫ ꯄꯨꯂꯤꯁꯅ ꯐꯥꯔꯕ KNF-Nꯒꯤ ꯀꯥꯗꯔ ꯑꯗꯨꯅ ꯐꯣꯡꯗꯣꯔꯛꯄꯒꯤ ꯃꯇꯨꯡ ꯏꯟꯅ ꯍꯥꯏꯔꯤꯕ ꯁꯤꯟꯃꯤꯁꯤꯡ ꯑꯗꯨꯅ ꯊꯕꯛ ꯁꯨꯕ ꯃꯐꯝ ꯑꯗꯨꯒꯤ ꯍꯦꯗ ꯃꯤꯁꯇ꯭ꯔꯤ ꯑꯃꯁꯨꯡ ꯄ꯭ꯔꯣꯖꯦꯛ ꯃꯦꯅꯦꯖꯔꯗ ꯂꯨꯄꯥ ꯂꯥꯈ 50ꯒꯤ ꯗꯤꯃꯥꯟ ꯇꯧꯔꯗꯨꯅ ꯁꯤꯟꯃꯤ ꯑꯅꯤ ꯑꯗꯨ ꯐꯥꯕꯅꯤ ꯍꯥꯏꯔꯤ꯫ ꯐꯥꯔꯕ ꯀꯥꯗꯔ ꯑꯗꯨ ꯁꯒꯣꯜꯃꯥꯡ ꯄꯨꯂꯤꯁ ꯁ꯭ꯇꯦꯁꯟꯗ ꯁꯤꯟꯅꯈ꯭ꯔꯦ, ꯑꯗꯨꯒ ꯁꯤꯟꯃꯤ ꯑꯅꯤ ꯑꯗꯨꯁꯨ ꯃꯁꯥ ꯃꯁꯥꯒꯤ ꯏꯃꯨꯡ ꯃꯅꯨꯡꯗ ꯁꯤꯟꯅꯔꯒꯅꯤ ꯍꯥꯏꯅ SPꯅ ꯐꯣꯡꯗꯣꯔꯛꯈꯤ꯫ ꯁꯄꯔꯃꯩꯅꯥ PSꯀꯤ 4000ꯗ ꯑꯩꯈꯣꯏꯒꯤ ꯚꯦꯗ ꯕꯤꯗ꯭ꯌꯥꯂꯌꯥ ꯍꯥꯏꯗꯅ ꯇ꯭ꯔꯁ ꯑꯃꯅ ꯇꯧꯕ ꯏꯟꯁꯇꯤꯇ꯭ꯌꯨꯠ ꯑꯃ ꯀꯩꯅꯣ ꯇꯧꯕꯅꯦ꯫ ꯑꯩꯈꯣꯏꯒꯤ ꯃꯣꯏ ꯁꯥꯒꯠ ꯈꯣꯠꯀꯠꯄ ꯇꯧꯕꯅꯦ ꯕꯤꯜꯗꯤꯡ ꯈꯔ꯫ ꯃꯣꯏ ꯂꯦꯕꯔꯔ ꯑꯅꯤꯁꯦ KNF ꯅꯦꯂꯨꯟꯅꯦ ꯍꯥꯏꯖꯕ ꯀꯥꯡꯕꯨ ꯃꯣꯏ ꯃꯔꯤ ꯂꯥꯛꯑꯒ ꯐꯥꯈꯤꯕꯅꯦ꯫ ꯖꯧꯂꯦꯟ, ꯒꯥꯡꯄꯤꯖꯥꯡ ꯉꯁꯥꯏꯒꯤ ꯑꯦꯔꯤꯌꯥꯁꯤꯗ ꯀꯤꯗꯅꯦꯄꯔꯁꯤꯡꯁꯦ ꯃꯊꯛꯀꯤ ꯆꯤꯡ ꯁ꯭ꯋꯥꯏꯗ ꯂꯩꯔꯦ ꯍꯥꯏꯕ ꯄꯥꯎ ꯍꯥꯏꯐꯦꯠ ꯐꯪꯕꯗꯒꯤ ꯑꯩꯈꯣꯏ ꯃꯦꯁꯤꯞ ꯑꯣꯄꯔꯦꯁꯟꯁꯦ ꯊꯧꯕꯥꯜꯅ ꯕꯨꯡꯕꯥꯜ ꯈꯨꯂꯦꯟ ꯂꯣꯝꯗ ꯊꯠꯂꯦ, ꯑꯩꯈꯣꯏꯅ ꯁꯣꯝꯗ ꯇꯧꯕꯅꯦ꯫ KNF ꯅꯦꯂꯨꯟꯒꯤ ꯀꯤꯗꯅꯦꯄꯔꯁꯤꯡꯁꯤꯒꯤ ꯃꯔꯛꯇꯒꯤ ꯑꯃꯅ ꯂꯣꯖꯤꯁꯇꯤꯛ ꯁꯄꯣꯔꯠ ꯂꯧꯕ ꯂꯥꯛꯄꯗ ꯃꯗꯨ ꯊꯦꯡꯅꯗꯅ ꯀꯩꯅꯣ ꯃꯌꯥꯁꯤꯗ ꯐꯥꯕꯅꯦ꯫ ꯁꯤꯒꯤ ꯃꯔꯛꯁꯤꯗ ꯃꯣꯏꯁꯦ ꯂꯦꯕꯔ ꯑꯅꯤꯁꯦ ꯊꯥꯗꯣꯛꯑꯝꯃꯒ ꯆꯦꯟꯈꯤꯕꯅꯦ ꯆꯤꯡꯁꯤꯗꯒꯤ ꯅꯨꯡꯗꯥꯡ ꯄꯨꯡ 10:30, 11 ꯇꯥꯔꯛꯄ ꯁ꯭ꯋꯥꯏꯗ꯫ ꯑꯗꯨꯅ ꯂꯦꯕꯔꯁꯤꯡꯁꯤꯅ ꯀꯣꯟꯅ ꯔꯦꯁꯀ꯭ꯌꯨ ꯇꯧꯔꯀꯥꯟꯗ ꯃꯣꯏꯁꯦ ꯁꯒꯣꯜꯃꯥꯡꯗ ꯃꯣꯏ ꯀꯨꯝꯊꯔꯛꯄꯗ ꯑꯩꯈꯣꯏꯅ ꯔꯦꯁꯀ꯭ꯌꯨ ꯇꯧꯔꯦ, ꯂꯣꯀꯦꯜ ꯚꯣꯂꯟꯇꯤꯌꯔꯒ ꯌꯥꯎꯔꯒ꯫ ꯅꯥꯀꯜ ꯑꯃꯔꯣꯝꯗ, ꯅꯥꯔꯀꯣꯇꯤꯛ ꯁꯦꯜ ꯏꯝꯐꯥꯜ ꯏꯁꯀꯤ ꯀꯥꯡꯕꯨ ꯑꯃꯅ ꯉꯁꯤ ꯑꯌꯨꯛ ꯄꯨꯡ 7ꯀ ꯃꯤꯅꯤꯠ 15 ꯆꯠꯄ ꯑꯗꯨꯋꯥꯏꯗ ꯈꯥꯕꯩꯁꯦꯝ ꯃꯃꯥꯡ ꯂꯩꯀꯥꯏꯗ ꯄꯦꯇ꯭ꯔꯣꯂꯤꯡ ꯗ꯭ꯌꯨꯇꯤ ꯇꯧꯔꯤꯉꯩꯗ ꯃꯤꯑꯣꯏ ꯑꯃꯗꯒꯤ ꯍꯦꯔꯣꯏꯟ ꯅꯝꯕꯔ 4 ꯄꯥꯎꯗꯔ ꯒ꯭ꯔꯥꯝ 8 ꯐꯥꯒꯠꯄ ꯉꯝꯂꯦ꯫ ꯐꯥꯔꯕ ꯃꯤꯑꯣꯏ ꯑꯗꯨꯗꯤ MD ꯒꯅꯤ, ꯃꯁꯥꯒꯤ ꯆꯍꯤ 36, ꯑꯄꯣꯛꯄ ꯂꯩꯈꯤꯗ꯭ꯔꯕ MD ꯁꯅꯥꯌꯥꯏ, ꯈꯥꯕꯩꯁꯦꯝ ꯃꯃꯥꯡ ꯂꯩꯀꯥꯏꯗꯒꯤꯅꯤ꯫ ꯐꯥꯒꯠꯂꯕ ꯍꯦꯔꯣꯏꯟ ꯅꯝꯕꯔ 4 ꯑꯗꯨ ꯃꯥꯔꯀꯦꯠꯇ ꯂꯨꯄꯥ 96,000ꯀꯤ ꯁꯦꯟꯐꯝ ꯑꯣꯏꯒꯅꯤ ꯍꯥꯏꯔꯤ꯫ ꯍꯤꯔꯝ ꯑꯁꯤꯒꯤ ꯃꯇꯥꯡꯗ ꯃꯈꯥ ꯇꯥꯕ ꯂꯤꯒꯦꯜ ꯄ꯭ꯔꯣꯁꯤꯖꯔ ꯆꯠꯊꯅꯕ ꯀꯦꯁ ꯑꯃ ꯍꯩꯉꯥꯡ ꯄꯨꯂꯤꯁꯇ ꯁꯤꯟꯅꯈ꯭ꯔꯦ꯫ ꯇ꯭ꯔꯥꯏꯕꯦꯜ ꯑꯦꯐꯤꯌꯔꯁ ꯑꯦꯟ ꯍꯤꯜꯁꯀꯤ ꯃꯤꯅꯤꯁꯇꯔ N ꯀꯥꯏꯁꯤꯅ ADCꯁꯤꯡꯒꯤ ꯐꯟ ꯊꯥꯗꯣꯛꯄꯗ ꯑꯔꯥꯟꯕ ꯄꯥꯝꯕꯩ ꯆꯠꯊꯔꯦ ꯍꯥꯏꯅ ꯁꯣꯁꯤꯌꯦꯜ ꯑꯦꯛꯇꯤꯚꯤꯁ ꯑꯃꯅ ꯃꯤꯅꯤꯁꯇꯔꯕꯨ ꯃꯔꯥꯜ ꯁꯤꯗꯨꯅ ꯄꯥꯎꯆꯦꯁꯤꯡꯗ ꯍꯥꯞꯂꯛꯂꯤꯕ ꯋꯥꯐꯝ ꯑꯗꯨ ꯌꯨꯝꯐꯝ ꯌꯥꯎꯗꯕ ꯑꯔꯥꯟꯕ ꯋꯥꯐꯝꯅꯤ ꯍꯥꯏꯅ ꯃꯤꯅꯤꯁꯇꯔ N ꯀꯥꯏꯁꯤꯅ ꯃꯤꯌꯥꯝꯗ ꯁꯦꯡꯗꯣꯔꯛꯂꯤ꯫ ꯍꯤꯔꯝ ꯑꯁꯤꯒꯤ ꯃꯔꯤ ꯂꯩꯅꯅ ꯅ꯭ꯌꯨ ꯁꯦꯀ꯭ꯔꯦꯇꯔꯤꯌꯦꯠꯇ ꯂꯩꯕ ꯃꯤꯅꯤꯁꯇꯔꯒꯤ ꯑꯣꯐꯤꯁꯇ ꯄꯥꯎꯃꯤꯁꯤꯡꯒ ꯎꯅꯕ ꯑꯃꯗ ꯃꯤꯅꯤꯁꯇꯔꯅ ꯐꯣꯡꯗꯣꯔꯛꯄꯗ, ꯍꯧꯈꯤꯕ ꯃꯥꯔꯆ 2ꯗ ꯂꯣꯀꯦꯜ ꯄꯦꯄꯔ ꯈꯔꯗ ꯁꯦꯅꯥꯄꯇꯤ ꯗꯤꯁꯇ꯭ꯔꯤꯛꯀꯤ ꯃꯅꯨꯡ ꯆꯟꯅ ꯂꯩꯕ ꯆꯤꯡꯃꯩ ꯈꯨꯂꯦꯟꯗꯒꯤ Th Philip ꯊꯣꯔꯣ ꯀꯧꯕ ꯁꯣꯁꯤꯌꯦꯜ ꯑꯦꯛꯇꯤꯚꯤꯁꯅꯤ ꯍꯥꯏꯕ ꯃꯤꯑꯣꯏ ꯑꯃꯅ ꯇ꯭ꯔꯥꯏꯕꯦꯜ ꯑꯦꯐꯤꯌꯔꯁ ꯑꯦꯟ ꯍꯤꯜꯁ ꯃꯤꯅꯤꯁꯇꯔꯒꯤ ꯃꯊꯛꯇ ꯑꯔꯥꯟꯕ ꯑꯦꯂꯤꯒꯦꯁꯟ ꯇꯧꯗꯨꯅ ꯃꯤꯅꯤꯁꯇꯔꯗ ꯅꯠꯇꯅ ꯂꯩꯉꯥꯛ ꯑꯁꯤꯕꯨ ꯃꯤꯌꯥꯝꯗ ꯂꯥꯟꯅ ꯎꯍꯟꯅꯕ ꯍꯣꯠꯅꯔꯛꯄ ꯂꯥꯏꯕꯛ ꯊꯤꯕꯅꯤ꯫ ꯗꯤꯄꯥꯔꯠꯃꯦꯟ ꯑꯁꯤꯒꯤ ꯃꯔꯝꯗ ꯀꯔꯤꯁꯨ ꯈꯪꯗꯕ ꯐꯤꯂꯤꯞ ꯊ꯭ꯔꯣ ꯍꯥꯏꯔꯤꯕ ꯃꯤꯑꯣꯏ ꯑꯁꯤꯅ ꯃꯊꯧ ꯃꯔꯝ ꯈꯪꯗꯅ ꯑꯦꯂꯤꯒꯦꯁꯟ ꯇꯧꯔꯛꯄ ꯅꯨꯡꯉꯥꯏꯇꯦ꯫ ꯃꯤꯑꯣꯏ ꯑꯁꯤꯅ ꯇꯧꯔꯛꯂꯤꯕ ꯑꯦꯂꯤꯒꯦꯁꯟ ꯑꯁꯤꯒꯤ ꯆꯞ ꯆꯥꯕ ꯄ꯭ꯔꯨꯐ ꯂꯩꯔꯕꯗꯤ ꯄꯨꯊꯣꯛꯄꯤꯔꯛꯎ, ꯅꯠꯇ꯭ꯔꯕꯗꯤ ꯑꯔꯥꯟꯕ ꯆꯥꯔꯖ ꯇꯧꯔꯛꯄꯒꯤꯗꯃꯛ ꯃꯤꯑꯣꯏ ꯑꯁꯤꯒꯤ ꯃꯊꯛꯇ ꯗꯤꯐꯦꯃꯦꯁꯟ ꯁꯨꯏꯠ ꯇꯧꯒꯅꯤ ꯍꯥꯏꯅ ꯐꯣꯡꯗꯣꯔꯛꯈꯤ꯫ ꯃꯤꯅꯤꯁꯇꯔ ꯃꯈꯥ ꯇꯥꯅ ꯐꯣꯡꯗꯣꯔꯛꯄꯗ, ꯍꯧꯖꯤꯛ ꯂꯩꯔꯤꯕ ꯑꯣꯇꯣꯅꯣꯃꯁ ꯗꯤꯁꯇ꯭ꯔꯤꯛ ꯀꯥꯎꯟꯁꯤꯜ ꯇꯔꯨꯛꯇ ꯌꯥꯝꯅ ꯅꯤꯡꯊꯤꯅ ꯊꯕꯛ ꯆꯠꯊꯔꯤ꯫ ADCꯒꯤ ꯆꯤꯌꯥꯔꯃꯦꯟ ꯑꯃꯁꯨꯡ ꯑꯣꯐꯤꯁꯤꯌꯦꯜꯁꯤꯡꯒꯤ ꯃꯔꯛꯇ ꯃꯤꯅꯤꯁꯇꯔꯒ ꯅꯨꯡꯉꯥꯏꯅꯗꯕ ꯀꯔꯤꯁꯨ ꯂꯩꯇꯦ꯫ ꯗꯤꯄꯥꯔꯠꯃꯦꯟꯠꯀꯤ ꯇꯧꯐꯝ ꯊꯣꯛꯄ ꯊꯕꯛꯁꯤꯡ ꯌꯥꯝ ꯅꯨꯡꯁꯤ ꯆꯥꯟꯅꯅ ꯄꯥꯡꯊꯣꯛꯂꯤ꯫ ꯗꯤꯄꯥꯔꯠꯃꯦꯟꯠꯀꯤ ꯐꯟꯁꯨ ꯃꯔꯝ ꯆꯥꯅ ꯁꯤꯖꯤꯟꯅꯔꯤ꯫ ꯇꯧꯔꯛꯂꯤꯕ ꯑꯦꯂꯤꯒꯦꯁꯟ ꯑꯁꯤꯒꯤ ꯃꯇꯥꯡꯗ ꯆꯞ ꯆꯥꯕ ꯈꯪꯗꯣꯛꯅꯕ ADCꯒꯤ ꯆꯤꯌꯥꯔꯃꯦꯟꯁꯤꯡꯁꯨ ꯃꯤꯅꯤꯁꯇꯔꯅ ꯀꯧꯗꯨꯅ ꯋꯥꯔꯤ ꯁꯥꯟꯅꯔꯦ ꯍꯥꯏꯔꯤ꯫ ꯆꯤꯌꯥꯔꯃꯦꯟꯁꯤꯡꯅꯁꯨ ꯃꯤꯑꯣꯏ ꯑꯁꯤꯅ ꯇꯧꯔꯛꯂꯤꯕ ꯑꯦꯂꯤꯒꯦꯁꯟ ꯑꯁꯤ ꯃꯔꯝ ꯆꯥꯗꯦ, ꯃꯈꯣꯏꯗ ꯅꯣꯂꯦꯖ ꯂꯩꯇꯦ ꯍꯥꯏꯅ ꯐꯣꯡꯗꯣꯔꯛꯈꯤ ꯍꯥꯏꯔꯤ꯫ ꯅꯤꯡꯁꯤꯡꯕ ꯌꯥꯕꯗꯤ, ꯍꯧꯈꯤꯕ ꯆꯍꯤꯒꯤ ꯗꯤꯁꯦꯝꯕꯔ ꯊꯥꯗꯁꯨ ꯀꯨꯀꯤ ꯁ꯭ꯇꯨꯗꯦꯟꯠꯁ ꯑꯣꯔꯒꯅꯥꯏꯖꯦꯁꯟ, KSO ꯕꯨꯡꯄꯤ ꯕ꯭ꯂꯣꯛ ꯀꯧꯕ ꯂꯨꯞ ꯑꯃꯅꯁꯨ ꯐꯥꯏꯅꯥꯟꯁ ꯃꯤꯅꯤꯁꯇꯔꯒꯤ ꯊꯧꯁꯨ ꯄꯨꯔꯤꯕ ꯗꯤꯄꯨꯇꯤ ꯆꯤꯐ ꯃꯤꯅꯤꯁꯇꯔ Y Joykumar ꯑꯃꯁꯨꯡ ꯇ꯭ꯔꯥꯏꯕꯦꯜ ꯑꯦꯐꯤꯌꯔꯁ ꯃꯤꯅꯤꯁꯇꯔ ꯑꯅꯤꯅ ꯌꯥꯅꯔꯒ ADCꯁꯤꯡꯒꯤ ꯑꯃꯁꯨꯡ ꯆꯤꯡꯒꯤ ꯑꯦꯖꯨꯀꯦꯁꯟ ꯗꯤꯄꯥꯔꯠꯃꯦꯟꯠꯀꯤ ꯇꯣꯂꯣꯞ ꯄꯤꯊꯣꯛꯇꯅ ꯂꯩꯔꯦ ꯍꯥꯏꯅ ꯑꯦꯂꯤꯒꯦꯁꯟ ꯇꯧꯔꯛꯄ ꯋꯥꯐꯝ ꯂꯩꯈꯤꯕꯗꯒꯤ ꯗꯤꯄꯨꯇꯤ ꯆꯤꯐ ꯃꯤꯅꯤꯁꯇꯔ ꯃꯁꯥꯃꯛꯅ ꯑꯦꯂꯤꯒꯦꯁꯟ ꯑꯗꯨꯒꯤ ꯃꯇꯥꯡꯗ ꯁꯦꯡꯗꯣꯛꯈꯤꯕ ꯂꯩꯈ꯭ꯔꯕꯅꯤ꯫ TH Felix ꯊ꯭ꯔꯣ ꯍꯥꯏꯔꯤꯕ ꯅꯨꯄꯥ ꯑꯁꯤ ꯗꯤꯄꯥꯔꯠꯃꯦꯟꯠꯀꯤ ꯀꯔꯤꯁꯨ ꯅꯠꯇꯦ꯫ ꯃꯁꯤ ꯖꯁ ꯑꯦ ꯁꯤꯝꯄꯜ ꯃꯤ ꯑꯃꯅ ꯑꯁꯨꯃꯥꯏꯅ ꯇ꯭ꯔꯥꯏꯕꯦꯜ ꯑꯦꯐꯤꯌꯔꯁ ꯃꯤꯅꯤꯁꯇꯔ ꯑꯃꯁꯨꯡ ꯗꯤꯁꯇ꯭ꯔꯤꯛ ꯀꯥꯎꯟꯁꯤꯜꯒꯤ ꯃꯇꯥꯡꯗ ꯑꯦꯂꯤꯒꯦꯁꯟ ꯄꯤꯔꯤꯕꯁꯤ ꯃꯍꯥꯛ ꯀꯗꯥꯏꯗꯒꯤ ꯁꯣꯔꯁ ꯂꯧꯔꯒ ꯃꯁꯤꯒꯤ ꯑꯦꯂꯤꯒꯦꯁꯟ ꯆꯥꯔꯖꯁꯤ ꯇꯧꯔꯤꯕꯅꯣ? ꯃꯁꯤꯒꯤ ꯑꯦꯂꯤꯒꯦꯁꯟ ꯆꯥꯔꯖ ꯇꯧꯔꯤꯕꯁꯤ ꯆꯞ ꯆꯥꯕ ꯄ꯭ꯔꯨꯐꯁꯤ ꯄꯤꯔꯤꯕꯗꯤ ꯑꯩ ꯏꯁꯥꯅ ꯑꯦꯗꯃꯤꯠ ꯇꯧꯔꯒ ꯑꯩꯍꯥꯛ ꯑꯩꯅ ꯄꯥꯏꯔꯤꯕ ꯇꯧꯔꯤꯕꯁꯤ ꯑꯩ ꯑꯦꯗꯃꯤꯠ ꯇꯧꯕꯤꯒꯦ꯫ ꯃꯤꯑꯣꯏꯁꯤ ꯀꯅꯥꯅꯣ? ꯑꯗꯨꯒ ꯗꯤꯄꯥꯔꯠꯃꯦꯟꯠꯁꯤꯗ ꯃꯥ ꯀꯔꯤ ꯀꯔꯤ ꯈꯪꯗꯨꯅ ꯃꯥꯅ ꯃꯁꯤꯗ ꯆꯥꯔꯖ ꯇꯧꯔꯤꯕꯅꯣ? ꯃꯁꯤ ꯑꯩ ꯌꯥꯝꯅ ꯅꯨꯡꯉꯥꯏꯇꯦ, ꯄꯦꯟꯗꯦ꯫ ꯑꯗꯨꯅ ꯇꯧꯔꯤꯕ TH Felix ꯊ꯭ꯔꯣ ꯍꯥꯏꯔꯤꯕ ꯅꯨꯄꯥ ꯑꯁꯤ ꯑꯩ ꯆꯞ ꯆꯥꯕ ꯗꯦꯐꯦꯃꯦꯁꯟ ꯁꯨꯠ ꯑꯃ ꯇꯧꯒꯅꯤ ꯍꯥꯏꯅ꯫ ꯃꯄꯤꯊꯦꯜ ꯗꯥꯝꯅ ꯁꯣꯛꯍꯜꯂꯕ ꯈꯨꯜꯁꯤꯡꯒꯤ ꯌꯥꯏꯐ ꯊꯧꯔꯥꯡꯁꯤꯡꯒꯤ ꯂꯧꯈꯠꯄ ꯌꯥꯕ ꯊꯕꯛꯁꯤꯡ ꯂꯧꯈꯠꯂꯒꯅꯤ ꯍꯥꯏꯅ ꯉꯁꯤ ꯃꯄꯤꯊꯦꯜ ꯗꯥꯝ ꯑꯦꯐꯦꯛꯇꯦꯗ ꯆꯤꯡꯇꯝ ꯑꯣꯔꯒꯅꯥꯏꯖꯦꯁꯟ, MDACTOꯒꯤ ꯃꯤꯍꯨꯠꯁꯤꯡꯒ ꯒꯚꯔꯅꯔ ꯗꯣꯛꯇꯔ ꯅꯥꯖꯃꯥ ꯍꯦꯞꯇꯨꯂꯥꯒ ꯎꯅꯕꯗ ꯊꯥꯖꯕ ꯄꯤꯔꯛꯂꯦ꯫ ꯂꯣꯏꯅꯅ ꯒꯚꯔꯅꯔꯒꯤ ꯈꯨꯠꯊꯥꯡꯗ ꯄ꯭ꯔꯥꯏꯝ ꯃꯤꯅꯤꯁꯇꯔꯗꯁꯨ ꯃꯦꯃꯣꯔꯦꯟꯗꯝ ꯄꯤꯁꯤꯟꯈ꯭ꯔꯦ ꯍꯥꯏꯅ ꯆꯦꯔꯣꯜ ꯑꯃꯗ ꯈꯪꯍꯜꯂꯛꯂꯤ꯫ ꯑꯃꯣꯠ ꯑꯀꯥꯏ ꯃꯐꯝ ꯆꯥꯗꯅ ꯍꯨꯟꯗꯣꯛꯄꯒꯤ ꯍꯩꯅꯕꯤ ꯂꯝꯗꯝꯁꯤꯒꯤ ꯃꯤꯌꯥꯝꯗ ꯂꯩꯔꯤ꯫ ꯑꯁꯤꯒꯨꯝꯕ ꯋꯥꯈꯜꯂꯣꯟ ꯑꯁꯤ ꯁꯦꯝꯗꯣꯛꯅꯕ ꯑꯦꯋꯥꯔꯅꯦꯁ ꯇꯣꯏꯅ ꯄꯤꯕꯒꯤ ꯃꯊꯛꯇ ꯆꯞ ꯆꯥꯕ ꯄꯦꯅꯥꯜꯇꯤ ꯄꯤꯕ ꯃꯊꯧ ꯇꯥꯔꯦ ꯍꯥꯏꯅ ꯏꯝꯐꯥꯜ ꯃ꯭ꯌꯨꯅꯤꯁꯤꯄꯥꯜ ꯀꯣꯔꯄꯣꯔꯦꯁꯟꯒꯤ ꯃꯦꯌꯔ ꯂꯩꯁꯥꯡꯕꯝ ꯂꯣꯀꯦꯁꯣꯔꯅ ꯐꯣꯡꯗꯣꯔꯛꯂꯤ꯫ ꯁ꯭ꯋꯥꯆ ꯚꯥꯔꯠ ꯃꯤꯁꯟꯒꯤ ꯀꯦꯝꯄꯦꯟꯒꯤ ꯁꯔꯨꯛ ꯑꯃ ꯑꯣꯏꯔꯤꯕ ꯁ꯭ꯋꯥꯆ ꯁꯔꯚꯦꯛꯁꯟ 2018ꯒꯤ ꯃꯇꯥꯡꯗ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯋꯥꯛꯁꯣꯞꯀꯤ ꯊꯧꯔꯝꯗ ꯋꯥꯐꯝ ꯑꯁꯤ ꯃꯦꯌꯔ ꯂꯣꯀꯦꯁꯣꯔꯅ ꯐꯣꯡꯗꯣꯔꯛꯈꯤꯕꯅꯤ꯫ Ministry of Information and Broadcasting, Regional Office Manipur, Nagaland, ꯔꯤꯖꯟꯅ ꯁꯤꯟꯗꯨꯅ ꯄꯥꯡꯊꯣꯛꯈꯤꯕ ꯐꯤꯜꯗ ꯑꯣꯐꯤꯁꯔꯁꯤꯡꯒꯤ ꯑꯣꯏꯕ ꯋꯥꯔꯛꯁꯣꯞ ꯑꯁꯤꯗ ꯃꯈꯥ ꯇꯥꯅ ꯃꯦꯌꯔ ꯂꯣꯀꯦꯁꯣꯔꯅ ꯍꯥꯏꯈꯤꯕꯗ, ꯂꯩꯕꯥꯛ ꯑꯁꯤꯗ ꯂꯨ ꯅꯥꯟꯅ ꯂꯩꯅꯕ ꯏꯟꯗꯤꯌꯥ ꯒꯚꯔꯟꯃꯦꯟꯠꯅ ꯄꯥꯏꯈꯠꯂꯤꯕ ꯁ꯭ꯋꯥꯆ ꯚꯥꯔꯠ ꯃꯤꯁꯟꯒꯤ ꯁꯤꯁꯇꯦꯝꯒꯤ ꯌꯥꯝꯅ ꯐꯖꯩ꯫ ꯇꯧꯕꯇꯕꯨ ꯂꯝꯗꯝꯁꯤꯗ ꯒꯚꯔꯟꯃꯦꯟꯠꯀꯤ ꯑꯣꯐꯤꯁꯔ ꯐꯥꯎꯕ ꯑꯃꯣꯠ ꯑꯀꯥꯏ ꯃꯐꯝ ꯆꯥꯅ ꯍꯨꯟꯗꯣꯛꯄꯒꯤ ꯍꯩꯅꯕꯤꯗꯤ ꯂꯩꯇꯦ꯫ ꯀꯥꯔ ꯇꯣꯡꯗꯨꯅ ꯂꯥꯛꯂꯒ ꯂꯝꯕꯤꯗ ꯇꯨꯔꯦꯜ ꯈꯣꯡꯅꯨꯡꯗ ꯑꯃꯣꯠꯄ ꯍꯨꯟꯗꯣꯛꯄ ꯌꯥꯎꯅꯔꯤ꯫ ꯃꯁꯤ ꯀꯣꯛꯅꯕ ꯋꯥꯈꯜꯂꯣꯟ ꯍꯥꯟꯅ ꯁꯦꯡꯕ ꯆꯪꯏ꯫ ꯋꯥꯈꯜ ꯁꯦꯡꯂꯒ ꯑꯐꯕ ꯊꯕꯛ ꯇꯧꯒꯗꯕꯅꯤ꯫ ꯀꯤꯍꯟ ꯈꯪꯍꯟꯕꯅ ꯀꯩꯗꯧꯅꯨꯡꯗ ꯂꯨ ꯅꯥꯟꯕꯒꯤ ꯊꯕꯛ ꯇꯧꯕ ꯃꯥꯏ ꯄꯥꯛꯅ ꯄꯥꯏꯈꯠꯄ ꯉꯝꯂꯣꯏ꯫ ꯂꯣꯏꯅꯅ ꯂꯝꯗꯝꯁꯤꯗ ꯂꯨ ꯅꯥꯟꯕ ꯂꯩꯅꯕ ꯁꯤꯁꯇꯦꯃꯦꯇꯤꯛ ꯅꯥꯏꯅ ꯊꯕꯛ ꯇꯧꯕ ꯇꯥꯏ ꯍꯥꯏꯅ ꯐꯣꯡꯗꯣꯛꯈꯤ꯫ ꯑꯩꯈꯣꯏ ꯍꯥꯟꯅ ꯋꯥꯈꯜ ꯁꯦꯡꯕ ꯑꯃ ꯆꯪꯉꯤ꯫ ꯋꯥꯈꯜ ꯁꯦꯡꯉ ꯃꯇꯨꯡꯗ ꯊꯕꯛ ꯁꯦꯡꯉꯛꯀꯗꯧꯅꯤ꯫ ꯋꯥꯈꯜ ꯁꯦꯡꯗꯅ ꯅꯦꯕꯔ ꯐꯣꯔꯁꯅ ꯀꯩꯗꯧꯉꯩꯗ ꯑꯩꯈꯣꯏ ꯁꯣꯜꯕ ꯇꯧꯕ ꯉꯝꯃꯣꯏꯕ꯫ ꯑꯩꯈꯣꯏ ꯗꯁꯕꯤꯟ ꯐꯖꯅ ꯃꯦꯟꯇꯦꯟ ꯇꯧꯕ, ꯑꯗꯒꯤ ꯍꯦꯛꯇ ꯗ꯭ꯔꯦꯟꯗ ꯄꯣꯠ ꯍꯨꯟꯗꯣꯛꯄꯁꯦ, ꯑꯩꯈꯣꯏ ꯐꯠꯇ ꯍꯥꯎꯗꯤ ꯍꯨꯟꯗꯣꯛꯄꯁꯦ ꯑꯩꯈꯣꯏꯒꯤ ꯆꯠꯅꯕꯤ ꯑꯃ ꯑꯣꯏꯅ ꯁꯨꯝ ꯇꯧꯋꯦ꯫ ꯃꯁꯤ ꯌꯥꯔꯤꯃꯈꯩ ꯑꯊꯨꯕ ꯃꯇꯝꯗ ꯀꯣꯛꯍꯟꯅꯕ ꯑꯩꯈꯣꯏ ꯑꯦꯋꯥꯔꯅꯦꯁ ꯄ꯭ꯔꯣꯒ꯭ꯔꯥꯝ ꯂꯣꯏꯅꯅ ꯈꯤꯇꯪ ꯑꯦꯋꯥꯔꯅꯦꯁ ꯄ꯭ꯔꯣꯒ꯭ꯔꯥꯝꯒ ꯂꯣꯏꯅꯅ ꯄꯦꯅꯥꯜꯇꯤ ꯑꯃꯁꯨ ꯗꯔꯀꯥꯔ ꯂꯩꯕ꯭ꯔꯥꯅ ꯈꯜꯂꯤ꯫ ꯃꯥꯂꯦꯝꯒꯤ ꯅꯨꯄꯤꯁꯤꯡꯒꯤ ꯅꯨꯃꯤꯠ ꯃꯅꯤꯄꯨꯔꯤ ꯁ꯭ꯇꯨꯗꯦꯟꯠꯁ ꯐꯦꯗꯔꯦꯁꯟ, MSFꯅ ꯁꯤꯟꯗꯨꯅ ꯀꯩꯁꯥꯝꯊꯣꯡ ꯇꯣꯞ ꯂꯩꯔꯛꯇ ꯂꯩꯕ ꯉꯁꯤ ꯔꯥꯁꯇ꯭ꯔ ꯂꯤꯄꯤ ꯍꯥꯏ ꯁ꯭ꯀꯨꯜꯗ ꯍꯌꯦꯡ ꯑꯌꯨꯛ ꯄꯨꯡ 11 ꯇꯥꯕ ꯃꯇꯝꯗ ꯄꯥꯡꯊꯣꯛꯀꯅꯤ ꯍꯥꯏꯅ ꯃꯍꯩꯔꯣꯏ ꯂꯨꯞ ꯑꯁꯤꯒꯤ ꯋꯨꯃꯦꯟꯁ ꯑꯦꯐꯤꯌꯔꯁ ꯀꯃꯤꯇꯤꯒꯤ ꯆꯤꯌꯔꯃꯦꯟꯅ ꯊꯣꯛꯄ ꯆꯦꯔꯣꯜ ꯑꯃꯗ ꯍꯥꯏꯔꯛꯂꯤ꯫ ꯏꯟꯇꯔꯅꯦꯁꯅꯦꯜ ꯋꯨꯃꯦꯟꯁ ꯗꯦ 2018ꯒ ꯃꯔꯤ ꯂꯩꯅꯅ ꯃꯅꯤꯄꯨꯔꯒꯤ ꯅꯨꯄꯤꯁꯤꯡꯒꯤ ꯃꯐꯝꯗ ꯁꯣꯁꯤꯌꯦꯜ ꯋꯦꯜꯐꯤꯌꯔ ꯃꯤꯅꯤꯁꯇꯔ ꯅꯦꯝꯆꯥ ꯀꯤꯞꯒꯦꯟꯅ ꯌꯥꯏꯐ ꯄꯥꯎꯖꯦꯜ ꯄꯤꯔꯛꯂꯤ꯫ ꯃꯤꯅꯤꯁꯇꯔꯒꯤ ꯄꯥꯎꯖꯦꯜ ꯑꯗꯨꯗ ꯍꯥꯏ, ꯃꯥꯂꯦꯝꯗ ꯅꯨꯄꯤꯁꯤꯡꯅ ꯄꯣꯂꯤꯇꯤꯀꯦꯜ, ꯁꯣꯁꯤꯌꯦꯜ ꯑꯃꯗꯤ ꯏꯀꯣꯅꯣꯃꯤꯛꯀꯤ ꯍꯤꯔꯝꯁꯤꯡꯗ ꯂꯧꯔꯤꯕ ꯊꯧꯗꯥꯡꯁꯤꯡ ꯑꯁꯤꯕꯨ ꯏꯀꯥꯏ ꯈꯨꯝꯅꯕ ꯎꯠꯄ ꯑꯣꯏꯅ ꯆꯍꯤ ꯈꯨꯗꯤꯡꯒꯤ ꯃꯥꯔꯆ 8ꯕꯨ ꯃꯥꯂꯦꯝꯒꯤ ꯅꯨꯄꯤꯁꯤꯡꯒꯤ ꯅꯨꯃꯤꯠ ꯍꯥꯏꯅ ꯄꯥꯂꯟ ꯄꯥꯡꯊꯣꯛꯂꯤ ꯍꯥꯏꯔꯤ꯫ ꯃꯇꯥꯡ ꯁ꯭ꯋꯥꯏꯁꯤꯗ ꯕ꯭ꯔꯦꯛ ꯑꯃ ꯂꯧꯖꯒꯦ꯫ ꯕ꯭ꯔꯦꯛꯀꯤ ꯃꯇꯨꯡꯗ Th Tony ꯃꯤꯍꯥꯠꯀꯤ ꯃꯥꯌꯣꯛꯇ ꯉꯁꯤꯁꯨ JAC Against the Brutal Killing of Th Tonyꯒ ꯂꯣꯏꯅꯅ ꯊꯥꯡꯃꯩꯕꯟ ꯌꯨꯅꯥꯏꯇꯦꯗ ꯀ꯭ꯂꯕꯅ ꯂꯝꯕꯤ ꯊꯤꯡꯗꯨꯅ ꯋꯥꯀꯠ ꯃꯤꯐꯝ ꯆꯠꯊꯈꯤꯕꯒꯤ ꯄꯥꯎ ꯑꯃꯗꯤ ꯃꯅꯤꯄꯨꯔ ꯑꯃꯁꯨꯡ ꯃꯥꯂꯦꯝꯒꯤ ꯇꯣꯉꯥꯟ ꯇꯣꯉꯥꯟꯕ ꯏ-ꯄꯥꯎꯁꯤꯡ ꯄꯨꯗꯨꯅ ꯂꯥꯛꯆꯒꯦ꯫ ꯏꯝꯄꯦꯛ ꯅ꯭ꯌꯨꯁꯄꯨ ꯃꯤꯠꯌꯦꯡ ꯇꯥꯗꯨꯅ ꯂꯩꯕꯤꯌꯨ꯫ ꯃꯌꯥꯝ ꯑꯃꯨꯛ ꯍꯟꯅ ꯇꯔꯥꯝꯅ ꯑꯣꯛꯆꯔꯤ꯫ ꯕꯨꯂꯦꯇꯤꯟ ꯑꯁꯤꯒꯤ ꯃꯈꯥ ꯇꯥꯕ ꯄꯥꯎ ꯃꯌꯥꯝꯗ ꯄꯤꯖꯔꯤ꯫ ꯇꯤ.ꯑꯩꯆ. ꯇꯣꯅꯤꯕꯨ ꯅꯣꯡꯃꯩꯅ ꯀꯥꯞꯇꯨꯅ ꯍꯥꯠꯂꯝꯕꯒꯤ ꯃꯥꯌꯣꯛꯇ ꯉꯁꯤꯁꯨ ꯅꯥꯒꯥꯃꯄꯥꯜꯒꯤ ꯃꯤꯌꯥꯝꯅ ꯅꯥꯒꯥꯃꯄꯥꯜ ꯂꯝꯕꯤ ꯊꯤꯡꯗꯨꯅ ꯋꯥꯀꯠ ꯃꯤꯐꯝ ꯆꯠꯊꯈ꯭ꯔꯦ꯫ ꯅꯥꯒꯥꯃꯄꯥꯜ ꯀꯁꯇꯣꯔꯤ ꯀꯣꯔꯅꯔꯗꯒꯤꯅ ꯈꯣꯌꯥꯊꯣꯡ ꯇ꯭ꯔꯥꯐꯤꯛ ꯄꯣꯏꯟꯠ ꯐꯥꯎꯕ CAC against the brutal killing of T.H. ꯇꯣꯅꯤꯒ ꯂꯣꯏꯅꯅ ꯊꯥꯡꯃꯩꯕꯟ ꯌꯨꯅꯥꯏꯇꯦꯗ ꯀ꯭ꯂꯕꯅ ꯂꯝꯕꯤ ꯊꯤꯡꯗꯨꯅ ꯋꯥꯀꯠ ꯃꯤꯐꯝ ꯑꯗꯨ ꯆꯠꯊꯈꯤꯕꯅꯤ꯫ ꯉꯁꯤꯁꯨ ꯅꯥꯒꯥꯃꯄꯥꯜꯒꯤ ꯄꯔꯤꯡꯗ ꯂꯩꯕ ꯗꯨꯀꯥꯟ ꯄꯨꯝꯅꯃꯛ ꯊꯣꯡ ꯂꯣꯟꯈꯤ꯫ ꯅꯤꯡꯁꯤꯡꯕ ꯌꯥꯏ, ꯇꯤ.ꯑꯩꯆ. ꯇꯣꯅꯤ ꯌꯥꯎꯁꯪ ꯍꯧꯕ ꯅꯨꯃꯤꯠ ꯍꯧꯈꯤꯕ ꯐꯦꯕ꯭ꯔꯨꯋꯥꯔꯤ 2ꯒꯤ ꯑꯊꯦꯡꯕꯗ ꯅꯥꯒꯥꯃꯄꯥꯜ ꯐꯧꯒꯣꯏ ꯁꯪꯕꯜ ꯂꯩꯀꯥꯏꯗ ꯂꯩꯕ ꯃꯁꯥꯒꯤ ꯌꯨꯝꯒꯤ ꯊꯣꯡꯒꯥꯜꯗ ꯁꯛꯈꯪꯗꯕꯁꯤꯡꯅ ꯅꯣꯡꯃꯩꯅ ꯀꯥꯞꯇꯨꯅ ꯍꯥꯠꯂꯝꯕꯅꯤ꯫ ꯊꯧꯗꯣꯛ ꯑꯁꯤꯗ ꯆꯦꯟꯅꯕ ꯃꯤꯑꯣꯏꯁꯤꯡ ꯁ꯭ꯇꯦꯠ ꯒꯚꯔꯟꯃꯦꯟꯠꯅ ꯌꯥꯎꯁꯪ ꯂꯣꯏꯕ ꯅꯨꯃꯤꯠ ꯐꯥꯎꯕꯒꯤ ꯃꯅꯨꯡꯗ ꯄꯨꯊꯣꯛꯎ ꯑꯃꯗꯤ ꯊꯧꯗꯣꯛ ꯑꯁꯤꯒꯤ ꯂꯪꯂꯥ ꯂꯪꯖꯦꯜ ꯈꯪꯍꯜꯂꯨ ꯍꯥꯏꯕ ꯗꯤꯃꯥꯟ ꯇꯧꯗꯨꯅ ꯂꯥꯛꯈꯤꯕꯅꯤ꯫ ꯅꯥꯀꯜ ꯑꯃꯔꯣꯝꯗ ꯊꯣꯛꯆꯣꯝ ꯇꯣꯅꯤ ꯑꯦꯂꯥꯏꯁ ꯖꯒꯠ ꯃꯤꯍꯥꯠꯀ ꯃꯔꯤ ꯂꯩꯅꯅ ꯉꯁꯤ ꯄꯥꯡꯊꯣꯛꯈꯤꯕ ꯃꯤꯌꯥꯝꯒꯤ ꯑꯣꯏꯕ ꯃꯤꯐꯝꯅ ꯋꯥꯔꯦꯞ ꯈꯔ ꯂꯦꯞꯅꯈ꯭ꯔꯦ ꯍꯥꯏꯅ ꯊꯥꯡꯃꯩꯕꯟ ꯌꯨꯅꯥꯏꯇꯦꯗ ꯀ꯭ꯂꯕ, ꯇꯤ.ꯌꯨ.ꯁꯤꯅ ꯆꯦꯔꯣꯜ ꯑꯃꯗ ꯈꯪꯍꯜꯂꯛꯂꯤ꯫ ꯋꯥꯔꯦꯞꯁꯤꯡ ꯑꯗꯨꯗꯤ ꯃꯤꯍꯥꯠꯄꯁꯤꯡ ꯑꯗꯨꯒꯤ ꯃꯁꯛ ꯇꯥꯛꯄ ꯉꯝꯕ ꯃꯤꯑꯣꯏꯗ ꯊꯥꯡꯃꯩꯕꯟ ꯌꯨꯅꯥꯏꯇꯦꯗ ꯀ꯭ꯂꯕꯅ ꯂꯨꯄꯥ ꯂꯥꯈ 1 ꯔꯤꯋꯥꯔꯗ ꯄꯤꯕ, ꯄꯥꯎ ꯄꯤꯔꯛꯂꯤꯕ ꯃꯤꯑꯣꯏ ꯑꯗꯨꯒꯤ ꯁꯦꯀ꯭ꯔꯦꯁꯤ ꯃꯦꯟꯇꯦꯟ ꯇꯧꯕ, ꯉꯁꯤ ꯑꯍꯤꯡ ꯅꯣꯡꯌꯥꯏꯗꯒꯤ ꯍꯌꯦꯡ ꯐꯦꯕ꯭ꯔꯨꯋꯥꯔꯤ 8ꯒꯤ ꯑꯍꯤꯡ ꯅꯣꯡꯌꯥꯏ ꯐꯥꯎꯕ ꯊꯥꯡꯃꯩꯕꯟ ꯀꯦꯟꯗ꯭ꯔꯒꯤ ꯃꯐꯝꯁꯤꯡꯗ ꯕꯟ ꯂꯥꯎꯊꯣꯛꯂꯦ꯫ ꯕꯟ ꯑꯁꯤꯅ ꯑꯦꯛꯖꯥꯝ, ꯁ꯭ꯀꯨꯜ, ꯑꯅꯥ ꯂꯥꯌꯦꯡꯅꯆꯤꯡꯕꯁꯤꯡꯗꯗꯤ ꯀꯣꯝꯊꯣꯛꯀꯅꯤ ꯍꯥꯏꯔꯤ꯫ ꯃꯈꯥ ꯇꯥꯅ ꯇꯣꯉꯥꯟ ꯇꯣꯉꯥꯟꯕ ꯁ꯭ꯇꯦꯠ ꯂꯦꯚꯦꯜꯒꯤ ꯁꯤ.ꯑꯦꯁ.ꯑꯣꯁꯤꯡꯅ, ꯃꯩꯔꯥ ꯄꯥꯏꯕꯤꯁꯤꯡꯅ ꯂꯣꯏꯅꯅ ꯑꯀꯟꯕ ꯈꯣꯡꯖꯪ ꯆꯪꯁꯤꯟꯒꯅꯤ ꯍꯥꯏꯔꯤ꯫ ꯀꯔꯤꯒꯨꯝꯕ ꯃꯤꯍꯥꯠꯄꯁꯤꯡ ꯑꯁꯤ ꯉꯁꯤꯃꯛ ꯄꯨꯊꯣꯔꯛꯂꯕꯗꯤ ꯈꯨꯗꯛꯇ ꯕꯟ ꯀꯣꯝꯊꯣꯛꯀꯅꯤ ꯍꯥꯏꯔꯤ꯫ ꯂꯥꯛꯂꯤꯕ ꯃꯥꯔꯆ 15ꯗ ꯁꯪꯒꯥꯅꯕ ꯄꯥꯟꯗꯝ ꯊꯝꯂꯤꯕ ꯏꯟꯗꯣ ꯃ꯭ꯌꯥꯟꯃꯥꯔ ꯕꯣꯔꯗꯔ ꯃꯌꯥꯗ ꯂꯩꯕ ꯏꯟꯇꯤꯒ꯭ꯔꯦꯇꯦꯗ ꯆꯦꯛ ꯄꯣꯁꯠ ꯁꯪꯒꯥꯗꯕ ꯌꯥꯅ ꯂꯩꯔꯦ꯫ ꯏꯟꯇꯤꯒ꯭ꯔꯦꯇꯦꯗ ꯆꯦꯛ ꯄꯣꯁꯠ ꯑꯁꯤꯒꯤ ꯐꯤꯕꯝ ꯉꯁꯤ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯃꯦꯝꯕꯔ ꯑꯅꯤꯜ ꯕꯝꯕꯥ ꯑꯃꯁꯨꯡ Department of Border Management, Land Port Authority of Indiaꯒꯤ chairman ꯕꯤ.ꯑꯥꯔ. ꯁꯔꯃꯅ ꯆꯠꯇꯨꯅ ꯍꯛꯊꯦꯡꯅꯅ ꯌꯦꯡꯁꯤꯟꯈ꯭ꯔꯦ꯫ ꯑꯅꯤꯜ ꯕꯝꯕꯥ ꯑꯃꯗꯤ ꯕꯤ.ꯑꯥꯔ. ꯁꯔꯃꯅ ꯏꯟꯇꯤꯒ꯭ꯔꯦꯇꯦꯗ ꯆꯦꯛ ꯄꯣꯁꯠꯀꯤ passenger terminal building, fencing, security barrack, main gate, control room ꯑꯃꯁꯨꯡ ꯑꯥꯏ.ꯁꯤ.ꯄꯤꯒꯤ ꯑꯇꯣꯞꯄ ꯃꯐꯝ ꯀꯌꯥꯗꯁꯨ ꯆꯠꯇꯨꯅ ꯌꯦꯡꯁꯤꯟꯈꯤ꯫ ꯕꯤꯜꯗꯤꯡꯒꯤ ꯐꯤꯕꯝꯁꯤꯡ ꯌꯦꯡꯁꯤꯜꯂꯕ ꯃꯇꯨꯡ, ꯑꯥꯏ.ꯁꯤ.ꯄꯤꯒꯤ ꯄꯦꯁꯦꯟꯖꯔ ꯇꯔꯃꯤꯅꯦꯜ ꯕꯤꯜꯗꯤꯡꯗ ꯂꯩꯕ ꯀꯟꯐꯔꯦꯟꯁ ꯍꯣꯜꯗ ꯁ꯭ꯇꯦꯛꯍꯣꯜꯗꯔꯁꯤꯡ, ꯀꯣꯟꯇ꯭ꯔꯦꯛꯇꯔꯁꯤꯡ, ꯁ꯭ꯇꯦꯠ ꯑꯃꯁꯨꯡ ꯁꯦꯟꯇꯔꯒꯤ ꯁꯦꯀ꯭ꯌꯨꯔꯤꯇꯤ ꯑꯦꯖꯦꯟꯁꯤꯁꯤꯡꯒꯤ ꯑꯣꯏꯕ ꯀꯟꯐꯔꯦꯟꯁ ꯃꯤꯇꯤꯡ ꯑꯃ ꯄꯥꯡꯊꯣꯛꯈꯤ꯫ ꯃꯤꯐꯝ ꯑꯗꯨꯗ ꯏꯟꯗꯤꯌꯥ ꯑꯃꯁꯨꯡ ꯃ꯭ꯌꯥꯟꯃꯥꯔ ꯑꯅꯤꯒꯤ ꯃꯔꯛꯇ ꯂꯩꯕ ꯂꯂꯣꯟ ꯏꯇꯤꯛꯀꯤ ꯐꯤꯕꯝꯒꯤ ꯃꯇꯥꯡꯗ ꯋꯥꯐꯝ ꯀꯌꯥ ꯈꯟꯅꯈꯤ꯫ ꯏꯟꯗꯤꯌꯥ ꯑꯃꯁꯨꯡ ꯃ꯭ꯌꯥꯟꯃꯥꯔ ꯑꯅꯤꯒꯤ ꯃꯔꯛꯇ ꯂꯩꯕ ꯁꯦꯀ꯭ꯌꯨꯔꯤꯇꯤꯒꯤ ꯏꯁꯨꯁꯤꯡ ꯑꯃꯗꯤ ꯕꯣꯔꯗꯔ ꯏꯁꯨꯁꯤꯡꯒꯤ ꯃꯇꯥꯡꯗꯁꯨ SP Tengnoupal doctor S ꯏꯕꯣꯝꯆꯥꯅ ꯑꯃꯁꯨꯡ 11ꯁꯨꯕ ꯑꯁꯥꯝ ꯔꯥꯏꯐꯜꯁꯀꯤ ꯀꯃꯥꯟꯗꯦꯟ RS Rawat ꯑꯅꯤꯅ ꯐꯣꯡꯗꯣꯛꯈꯤ꯫ ꯃꯤꯐꯝ ꯑꯗꯨꯗ LPAIꯒꯤ ꯆꯤꯌꯔꯃꯦꯟꯅ ꯍꯧꯖꯤꯛ ICPꯒꯤ ꯋꯥꯠꯂꯤꯕ ꯁꯦꯀ꯭ꯌꯨꯔꯤꯇꯤ ꯕꯦꯔꯦꯛ, ꯐꯦꯟꯁꯤꯡ, ꯃꯦꯟ ꯒꯦꯠ ꯑꯃꯁꯨꯡ ꯀꯟꯇ꯭ꯔꯣꯜ ꯔꯨꯝꯒꯤ ꯃꯇꯥꯡꯗ ꯃꯔꯤ ꯂꯩꯅꯕ ꯋꯥꯍꯪꯁꯤꯡ ꯆꯠꯊꯈ꯭ꯔꯕ ꯃꯇꯨꯡ, ꯍꯥꯏꯔꯤꯕꯁꯤꯡ ꯑꯁꯤ ꯑꯊꯨꯕꯗ ꯂꯣꯏꯁꯤꯟꯅꯕ ꯀꯣꯟꯇ꯭ꯔꯦꯛꯇꯔꯁꯤꯡꯗ ꯈꯪꯍꯟꯈꯤ꯫ ꯃꯤꯐꯝ ꯂꯣꯏꯔꯕ ꯃꯇꯨꯡ ꯏꯟꯗꯤꯌꯣ ꯃ꯭ꯌꯥꯟꯃꯥꯔ ꯐ꯭ꯔꯦꯟꯗꯁꯤꯞ ꯒꯦꯠ ꯅꯝꯕꯔ 2ꯒꯤ ꯐꯤꯕꯝ ꯌꯦꯡꯁꯤꯜꯂꯝꯈꯤ꯫ ꯏꯝꯄꯦꯛ ꯅ꯭ꯌꯨꯁꯅ LPAIꯒꯤ ꯆꯤꯌꯔꯃꯦꯟ BR ꯁꯔꯃꯗ ICP ꯑꯁꯤ ꯂꯥꯛꯂꯤꯕ ꯃꯥꯔꯆ 15ꯗ ꯁꯪꯒꯥꯅꯕ ꯄꯥꯟꯗꯝ ꯊꯝꯂꯤꯕ ꯑꯁꯤ ꯑꯣꯏꯊꯣꯛꯀꯗ꯭ꯔꯥ ꯍꯥꯏꯅ ꯍꯪꯕ ꯋꯥꯍꯪꯒꯤ ꯄꯥꯎꯈꯨꯝ BR ꯁꯔꯃꯅ ꯄꯤꯔꯝꯈꯤꯗꯦ ꯍꯥꯏꯔꯤ꯫ ꯕꯥꯏꯑꯣꯃꯦꯇ꯭ꯔꯤꯛ ꯁꯤꯖꯤꯟꯅꯗꯨꯅ ꯃꯤꯌꯥꯝꯒꯤ ꯐꯪꯐꯝ ꯊꯣꯛꯄ ꯆꯥꯛꯊꯨꯡ ꯆꯞ ꯆꯥꯅ ꯐꯪꯍꯟꯅꯕ ꯑꯋꯥꯡꯕ ꯊꯥꯛꯇ ꯍꯣꯠꯅꯔꯤ꯫ ꯗꯤꯁꯇ꯭ꯔꯤꯛ ꯈꯨꯗꯤꯡꯃꯛꯀꯤ ꯗꯤꯁꯇ꯭ꯔꯤꯛ ꯍꯦꯗꯀ꯭ꯋꯥꯔꯇꯔꯁꯤꯡ ꯌꯥꯎꯅ ꯕꯥꯏꯑꯣꯃꯦꯇ꯭ꯔꯤꯛꯁ ꯌꯥꯎꯕ ꯑꯣꯇꯣꯃꯦꯁꯟ ꯐꯦꯌꯔ ꯄ꯭ꯔꯥꯏꯁ ꯁꯣꯞ, APS 10 10 ꯊꯝꯕꯒꯤ ꯋꯥꯈꯜꯂꯣꯟ ꯑꯁꯤꯅ ꯃꯤꯌꯥꯝꯒꯤ ꯆꯥꯛꯊꯨꯡ ꯃꯠꯄꯗꯒꯤ ꯆꯥꯎꯅ ꯀꯟꯕ ꯉꯝꯂꯒꯅꯤ ꯍꯥꯏꯅ KNPDꯒꯤ ꯗꯤꯔꯦꯛꯇꯔ ꯔꯟꯖꯟ ꯌꯨꯝꯅꯥꯝꯅ ꯐꯣꯡꯗꯣꯛꯈ꯭ꯔꯦ꯫ ꯋꯥꯐꯝ ꯑꯁꯤ DIPRꯅ ꯂꯦꯞꯇꯅ ꯆꯠꯊꯔꯛꯄ ꯂꯩꯉꯥꯛꯀꯤ ꯂꯣꯏꯁꯪꯁꯤꯡꯒꯤ ꯊꯧꯄꯨꯕꯁꯤꯡꯅ ꯄꯥꯎꯃꯤꯁꯤꯡꯒ ꯎꯅꯕ ꯊꯧꯔꯝꯒꯤ ꯇꯔꯨꯛꯁꯨꯕ ꯑꯣꯏꯅ ꯉꯁꯤ ꯃꯣꯏꯔꯥꯡꯈꯣꯝꯗ ꯂꯩꯕ DIPR ꯀꯝꯄ꯭ꯂꯦꯛꯁꯇ ꯄꯥꯡꯊꯣꯛꯈꯤꯕ ꯊꯧꯔꯝꯗ ꯐꯣꯡꯗꯣꯛꯈꯤꯕꯅꯤ꯫ ꯉꯁꯤꯒꯤ ꯊꯧꯔꯝ ꯑꯗꯨꯗ ꯗꯤꯔꯦꯛꯇꯔ ꯔꯟꯖꯟꯅ ꯁꯦꯟꯇꯔ ꯂꯩꯉꯥꯛꯅ ꯃꯤꯌꯥꯝꯒꯤ ꯍꯛ ꯃꯄꯨꯡ ꯐꯥꯅ ꯐꯪꯅꯅꯕ ꯑꯥꯙꯥꯔ ꯁꯤꯗꯤꯡ ꯑꯃꯁꯨꯡ ꯗꯤꯔꯦꯛ ꯕꯦꯅꯤꯐꯤꯠ ꯇ꯭ꯔꯥꯟꯁꯐꯔꯒꯤ ꯊꯧꯁꯤꯜ ꯀꯌꯥ ꯂꯧꯈꯠꯂꯛꯄ ꯑꯁꯤꯅ ꯗꯤꯄꯥꯔꯠꯃꯦꯟ ꯃꯊꯧ ꯂꯩꯔꯛ ꯑꯣꯏꯗꯧꯔꯤ꯫ ꯑꯥꯙꯥꯔ ꯁꯤꯗꯤꯡꯒꯤ ꯈꯣꯡꯊꯥꯡꯁꯨ ꯆꯥꯗ 38.6 ꯂꯣꯏꯁꯤꯜꯂꯛꯂꯦ꯫ ꯆꯥꯗ 100 ꯂꯣꯏꯁꯤꯟꯕꯒ ꯆꯥꯛꯊꯨꯡ ꯍꯦꯟꯅ ꯂꯧꯕ ꯑꯃꯗꯤ ꯐꯪꯗꯕꯒꯤ ꯋꯥꯀꯠ ꯂꯩꯔꯣꯏ ꯍꯥꯏꯈꯤ꯫ PDSꯀꯤ ꯄꯣꯠꯂꯝꯁꯤꯡ ꯊꯝꯅꯕ ꯒꯣꯗꯥꯎꯟ ꯂꯩꯇ꯭ꯔꯤꯕ ꯗꯤꯁꯇ꯭ꯔꯤꯛ ꯍꯦꯗꯀ꯭ꯋꯥꯔꯇꯔ ꯇꯔꯦꯠꯇ ꯑꯊꯨꯕ ꯃꯇꯝꯗ ꯒꯣꯗꯥꯎꯟ ꯁꯥꯅꯕ ꯄ꯭ꯔꯄꯣꯖꯦꯜ ꯊꯥꯒꯠꯈꯤꯕ ꯂꯩꯔꯦ꯫ ꯀꯟꯖꯨꯃꯔ ꯔꯥꯏꯠꯁ ꯀꯟꯅꯅꯕ ꯋꯥꯈꯜꯂꯣꯟꯗ ꯗꯤꯁꯇ꯭ꯔꯤꯛ ꯈꯨꯗꯤꯡꯃꯛꯇ ꯀꯟꯖꯨꯃꯔ ꯐꯣꯔꯝ ꯊꯝꯅꯅꯕ ꯑꯃꯁꯨꯡ ꯅꯞꯁꯥꯒꯤ ꯑꯣꯏꯅ ꯁ꯭ꯇꯦꯠ ꯐꯨꯗ ꯀꯃꯤꯁꯟ ꯂꯤꯡꯈꯠꯅꯕ ꯍꯣꯠꯅꯔꯤ ꯍꯥꯏꯈꯤ꯫ ꯁ꯭ꯇꯦꯠ ꯑꯁꯤꯗ ꯁꯔꯐꯦꯁ ꯇ꯭ꯔꯥꯟꯁꯄꯣꯔꯠꯀꯤ ꯈꯨꯠꯊꯥꯡꯗ ꯊꯥꯎ ꯑꯃꯁꯨꯡ LPG ꯄꯨꯁꯤꯜꯂꯛꯄꯗ ꯈꯨꯗꯣꯡꯆꯥꯗꯕ ꯀꯌꯥ ꯊꯦꯡꯅꯕꯅ ꯄꯣꯠꯂꯝꯁꯤꯡ ꯑꯁꯤ ꯄꯥꯏꯞꯂꯥꯏꯟꯒꯤ ꯃꯇꯦꯡꯅ ꯁ꯭ꯇꯦꯠ ꯑꯁꯤꯗ ꯌꯧꯔꯛꯅꯕ ꯗꯤꯄꯥꯔꯠꯃꯦꯟꯠꯀꯤ ꯃꯥꯏꯀꯩꯗꯒꯤ ꯇꯛꯁꯤꯜꯂꯤ꯫ ꯄꯥꯏꯞꯂꯥꯏꯟ ꯇ꯭ꯔꯥꯟꯁꯄꯣꯔꯇꯦꯁꯟꯒꯤ ꯋꯥꯐꯝ IOC ꯕꯣꯔꯗꯅ ꯑꯌꯥꯕ ꯄꯤꯔꯛꯄꯒ ꯂꯣꯏꯅꯅ ꯆꯍꯤ 2-3ꯒꯤ ꯃꯅꯨꯡꯗ ꯊꯕꯛ ꯑꯣꯏꯅ ꯄꯥꯏꯈꯠꯄ ꯉꯝꯅꯕꯒꯤ ꯑꯣꯏꯊꯣꯛꯄ ꯂꯩꯔꯦ꯫ ꯅꯥꯀꯜ ꯑꯃꯔꯣꯝꯗ ꯁꯦꯟꯇꯔꯅ ꯆꯍꯤ ꯈꯨꯗꯤꯡꯒꯤ ꯁ꯭ꯇꯦꯠ ꯑꯁꯤꯒꯤ ꯑꯣꯏꯅ ꯀꯣꯜ ꯂꯧꯅꯅꯕ ꯑꯦꯂꯣꯀꯦꯁꯟ ꯊꯣꯛꯂꯕꯁꯨ ꯂꯧꯕ ꯉꯝꯂꯝꯗꯕ ꯑꯗꯨ ꯑꯍꯥꯟꯕ ꯑꯣꯏꯅ ꯀꯨꯝꯁꯤ ꯆꯍꯤꯗꯒꯤ ꯃꯅꯤꯄꯨꯔꯗ ꯀꯣꯜ ꯂꯧꯕ ꯉꯝꯂꯦ ꯍꯥꯏꯅ ꯃꯍꯥꯛꯅ ꯐꯣꯡꯗꯣꯛꯈꯤ꯫ ꯑꯩꯈꯣꯏꯅ ꯗꯥꯏꯔꯦꯛ ꯃꯥꯔꯀꯦꯠꯇꯒꯤ ꯂꯧꯔꯒ ꯑꯩꯈꯣꯏꯒꯤ ꯁꯕꯁꯤꯗꯤ ꯑꯩꯈꯣꯏꯒꯤ ꯑꯦꯀꯥꯎꯟꯗ ꯍꯥꯞꯆꯔꯛꯄ ꯑꯗꯨꯃꯥꯏꯅ ꯗꯥꯏꯔꯦꯛ ꯕꯦꯅꯤꯐꯤꯠ ꯇ꯭ꯔꯥꯟꯁꯐꯔ ꯑꯣꯐ ꯀꯦꯔꯣꯁꯤꯟꯅ DBTKꯅ ꯃꯣꯏꯅ ꯑꯃ ꯄ꯭ꯔꯣꯄꯣꯖꯦꯜ ꯇꯧꯔꯛꯄ ꯑꯃ ꯂꯩꯔꯦ ꯒꯣꯔꯃꯦꯟ ꯑꯣꯐ ꯏꯟꯗꯤꯌꯥꯅ꯫ ꯀꯦꯔꯣꯁꯤꯟꯁꯤꯁꯨ ꯑꯩꯈꯣꯏꯒꯤ LPGꯒꯤ ꯇꯥꯏꯞꯇ ꯃꯥꯔꯀꯦꯠꯇꯒꯤ ꯅꯣꯏꯅ ꯂꯩꯖꯔꯣ, ꯑꯗꯨꯒ ꯅꯣꯏꯒꯤ ꯁꯕꯁꯤꯗꯤꯗꯣ ꯑꯗꯨꯝ ꯅꯣꯏ ꯑꯦꯀꯥꯎꯟꯗ ꯍꯥꯞꯆꯤꯜꯂꯒꯦꯅ ꯑꯗꯨꯒꯤ ꯄꯣꯠ ꯑꯃ ꯂꯩꯔꯦ꯫ ꯑꯗꯨꯅ ꯑꯩꯈꯣꯏ ꯗꯤꯄꯥꯔꯠꯃꯦꯟ ꯑꯣꯐ ꯀꯥꯞ ꯑꯦꯟ PDꯁꯦ ꯑꯩꯅ ꯈꯟꯕꯗꯗꯤ ꯈꯔ ꯂꯩꯔꯒꯗꯤ ꯃꯨꯊꯠꯈꯤꯕꯁꯨ ꯌꯥꯏꯅ ꯈꯜꯂꯤ꯫ ꯀꯩꯒꯤꯅꯣ, ꯔꯥꯏꯁꯤꯁꯨ ꯑꯩꯈꯣꯏꯒꯤ ꯃꯥꯔꯀꯦꯠꯇꯩ ꯂꯩꯖꯔꯣ, ꯑꯗꯨꯒ ꯅꯣꯏꯒꯤ ꯁꯕꯁꯤꯗꯤꯗꯨꯅ ꯑꯦꯀꯥꯎꯟꯗ ꯍꯥꯞꯆꯤꯜꯂꯒꯦ ꯍꯥꯏꯗꯤ ꯑꯩꯈꯣꯏꯒꯤ ꯗꯤꯄꯥꯔꯠꯃꯦꯟ ꯑꯣꯐ ꯀꯥꯞ ꯑꯦꯟ PDꯒꯤ ꯔꯣꯜꯁꯦ ꯀꯩꯝ ꯂꯩꯔꯣꯏꯗꯣꯏꯅꯤ꯫ ꯑꯗꯨꯅ ꯍꯥꯟꯅ ꯈꯜꯍꯜꯂꯝꯃꯤꯕ ꯑꯩꯈꯣꯏ ꯗꯤꯄꯥꯔꯠꯃꯦꯟ ꯑꯣꯐ ꯀꯥꯞ ꯑꯦꯟ PDꯁꯦ ꯃꯌꯥꯝꯅꯁꯨ ꯍꯥꯏꯅꯩ, ꯌꯥꯝ ꯊꯤꯅ ꯃꯣꯠꯄ ꯗꯤꯄꯥꯔꯠꯃꯦꯟꯅꯤ ꯑꯃꯅꯤ, ꯑꯗꯨꯗꯒꯤ ꯆꯦꯡ ꯆꯥꯛ ꯐꯪꯕ ꯌꯦꯟꯊꯣꯛꯇꯦ ꯑꯃ ꯐꯪꯗꯦ ꯍꯥꯏꯕꯗꯣ꯫ ꯑꯗꯣ ꯍꯧꯖꯤꯛꯇꯤ ꯑꯩꯅ ꯈꯟꯕꯗꯗꯤ ꯆꯦꯡ ꯐꯥꯎꯕ ꯃꯥꯔꯀꯦꯠꯇ ꯂꯩꯖꯧꯔꯣ, ꯁꯕꯁꯤꯗꯤꯗꯨ ꯅꯣꯏ ꯑꯦꯀꯥꯎꯟꯗ ꯍꯥꯞꯆꯤꯜꯂꯒꯦ ꯍꯥꯏꯕꯒꯤ ꯋꯥꯐꯝ ꯐꯥꯎ ꯂꯥꯛꯏꯕꯅꯤ꯫ ꯇ꯭ꯔꯤꯄꯨꯔꯥꯗ ꯚꯥꯔꯠ ꯃꯥꯇꯥ ꯀꯤ ꯖꯩ ꯍꯥꯏꯕ ꯈꯣꯜꯂꯥꯎꯒ ꯂꯣꯏꯅꯅ ꯔꯁꯤꯌꯥꯟ ꯔꯤꯚꯣꯂꯨꯁꯅꯔꯤ ꯂꯤꯗꯔ ꯂꯦꯅꯤꯟꯒꯤ ꯃꯤꯇꯝ ꯊꯨꯒꯥꯏꯈꯤꯕꯒꯤ ꯊꯧꯑꯣꯡꯕꯨ Socialist Students Union of Manipur, SSUMꯅ ꯆꯦꯔꯣꯜ ꯑꯃꯗ ꯑꯀꯟꯕ ꯃꯑꯣꯡꯗ ꯌꯥꯅꯤꯡꯗꯕ ꯐꯣꯡꯗꯣꯔꯛꯂꯤ꯫ ꯂꯣꯏꯅꯅ ꯇꯥꯃꯤꯜ ꯅꯥꯗꯨꯗ ꯗ꯭ꯔꯥꯕꯤꯗꯤꯌꯟ ꯂꯨꯆꯤꯡꯕ ꯑꯃꯒꯤ ꯃꯤꯇꯝ ꯊꯨꯒꯥꯏꯔꯝꯕꯒꯤ ꯊꯧꯗꯣꯛ ꯂꯥꯛꯂꯤꯕ ꯑꯁꯤ ꯐꯦꯁꯤꯁ ꯀꯥꯡꯂꯨꯞꯅ ꯑꯇꯝꯅꯅ ꯊꯣꯛꯍꯟꯕ ꯊꯧꯁꯤꯜꯁꯤꯡꯅꯤ ꯍꯥꯏꯅ ꯆꯦꯔꯣꯜ ꯑꯁꯤꯗ ꯃꯈꯥ ꯇꯥꯅ ꯃꯔꯥꯜ ꯁꯤꯔꯤ꯫ ꯃꯅꯤꯄꯨꯔꯗ BJPꯅ ꯂꯩꯉꯥꯛ ꯄꯥꯏꯔꯛꯄꯒꯤ ꯆꯍꯤ ꯑꯃ ꯐꯥꯔꯛꯄꯒ ꯂꯣꯏꯅꯅ ꯅꯨꯃꯤꯠ 15ꯅꯤ ꯆꯨꯞꯅ ꯁꯪꯒꯥꯒꯗꯕ ꯄ꯭ꯔꯣꯖꯦꯛꯁꯤꯡꯒꯤ ꯃꯅꯨꯡ ꯆꯟꯅ ꯉꯁꯤ ꯁꯦꯛꯃꯥꯏ ꯀꯩꯊꯦꯜꯗ ꯂꯩꯕ ꯅꯤꯂꯄꯗꯃꯥ ꯍꯥꯌꯔ ꯁꯦꯀꯦꯟꯗꯔꯤ ꯁ꯭ꯀꯨꯜꯒꯤ SC girls hostel ꯃꯤꯌꯥꯝꯗ ꯈꯨꯠꯁꯤꯟꯅꯈ꯭ꯔꯦ꯫ ꯍꯥꯏꯔꯤꯕ ꯍꯣꯁꯇꯦꯜ ꯑꯁꯤ ꯒꯚꯔꯟꯃꯦꯟꯠ ꯑꯣꯐ ꯏꯟꯗꯤꯌꯥꯒꯤ Ministry of Social Justice and Empowermentꯀꯤ ꯕꯥꯕꯨ ꯖꯒꯖꯤꯕꯟ ꯔꯥꯝ ꯆꯇ꯭ꯔ ꯅꯤꯕꯥꯁ ꯌꯣꯖꯅꯥꯒꯤ ꯃꯈꯥꯗ ꯁꯥꯈꯤꯕꯅꯤ꯫ ꯉꯁꯤꯒꯤ ꯊꯧꯔꯝ ꯑꯗꯨꯗ ꯀꯛꯆꯤꯡ ꯑꯦꯁꯦꯝꯕ꯭ꯂꯤ ꯀꯟꯁꯇꯤꯇ꯭ꯋꯦꯟꯁꯤꯒꯤ MLA Y Surchandra, minister ꯕꯤꯍꯟ ꯈꯂꯤꯌꯥꯟ, deputy speaker K Robindro, ꯁꯦꯛꯃꯥꯏ ꯑꯦꯁꯦꯝꯕ꯭ꯂꯤ ꯀꯟꯁꯇꯤꯇ꯭ꯋꯦꯟꯁꯤꯒꯤ MLA S Dingo, Wangoi ꯑꯦꯁꯦꯝꯕ꯭ꯂꯤ ꯀꯟꯁꯇꯤꯇ꯭ꯋꯦꯟꯁꯤꯒꯤ MLA ꯂꯨꯈꯣꯏ, ꯌꯥꯏꯁ꯭ꯀꯨꯜ ꯑꯦꯁꯦꯝꯕ꯭ꯂꯤ ꯀꯟꯁꯇꯤꯇ꯭ꯋꯦꯟꯁꯤꯒꯤ MLA T Satyabrata, ꯑꯗꯨꯒ ꯁ꯭ꯀꯨꯜ ꯑꯁꯤꯒꯤ ꯑꯣꯖꯥꯁꯤꯡ ꯑꯃꯗꯤ ꯃꯍꯩꯔꯣꯏꯁꯤꯡꯁꯨ ꯁꯔꯨꯛ ꯌꯥꯈꯤ꯫ ꯊꯧꯔꯝ ꯑꯗꯨꯗ ꯃꯤꯅꯤꯁꯇꯔ ꯕꯤꯍꯟ ꯈꯂꯤꯌꯥꯟ ꯑꯃꯗꯤ MLA H ꯗꯤꯡꯒꯣꯅ ꯐꯣꯡꯗꯣꯛꯈꯤꯕꯗ, ꯚꯥꯔꯇꯤꯌ ꯖꯅꯇꯥ ꯄꯥꯔꯇꯤꯅ ꯁ꯭ꯇꯦꯠ ꯑꯁꯤꯗ ꯂꯩꯉꯥꯛꯂꯛꯄ ꯑꯁꯤꯒꯤ ꯂꯥꯛꯂꯤꯕ ꯇꯥꯡ 15ꯗ ꯆꯍꯤ ꯐꯥꯔꯒꯅꯤ꯫ ꯄꯥꯔꯇꯤ ꯑꯁꯤꯅ ꯂꯩꯉꯥꯛꯂꯛꯄ ꯆꯍꯤ ꯐꯥꯔꯛꯄꯒ ꯂꯣꯏꯅꯅ ꯂꯩꯉꯥꯛ ꯑꯁꯤꯅ ꯍꯣꯠꯅꯔꯛꯄ ꯑꯦꯆꯤꯚꯃꯦꯟꯠꯁꯤꯡꯒꯤ ꯃꯅꯨꯡ ꯆꯟꯅ ꯉꯁꯤꯒꯤ ꯍꯣꯁꯇꯦꯜ ꯑꯁꯤ ꯁꯪꯒꯥꯕꯅꯤ꯫ ꯇꯨꯡꯗꯁꯨ ꯁꯦꯛꯃꯥꯏ ꯑꯦꯁꯦꯝꯕ꯭ꯂꯤ ꯀꯟꯁꯇꯤꯇ꯭ꯋꯦꯟꯁꯤꯒꯤ ꯃꯅꯨꯡ ꯆꯟꯅ ꯃꯈꯜ ꯀꯌꯥꯒꯤ ꯄ꯭ꯔꯣꯖꯦꯛꯁꯤꯡ ꯃꯤꯌꯥꯝꯗ ꯈꯨꯠꯁꯤꯟꯅꯒꯗꯕ ꯂꯩꯔꯤ ꯍꯥꯏꯅꯁꯨ ꯃꯈꯥ ꯇꯥꯔꯤ꯫ ꯁꯦꯗꯨꯜ ꯀꯥꯁ ꯒꯥꯔꯜꯁꯁꯤꯡꯒꯤ 100 ꯕꯦꯗꯦꯗ ꯍꯣꯁꯇꯦꯜ ꯑꯣꯏꯕꯅꯤ꯫ ꯑꯣꯅꯔꯦꯕꯜ ꯆꯤꯐ ꯃꯤꯅꯤꯁꯇꯔ ꯃꯅꯤꯄꯨꯔꯁꯤ ꯑꯇꯩ ꯌꯥꯝꯅ ꯑꯊꯨꯕ ꯊꯕꯛ ꯂꯩꯕꯒꯤ ꯑꯩꯈꯣꯏ ꯄꯨꯟꯅ ꯍꯥꯊꯨ ꯍꯥꯊꯨ ꯑꯊꯨꯕꯒꯤ ꯁꯤ ꯁꯪꯒꯥꯗꯕ ꯌꯥꯗꯦ, ꯊꯕꯛꯁꯨ ꯂꯣꯏꯈ꯭ꯔꯕꯅꯤꯅ ꯁꯤꯒꯤ ꯄꯤꯊꯣꯛꯅꯅꯕ ꯁꯥꯇ꯭ꯔ ꯁꯥꯇ꯭ꯔꯤꯁꯤꯡꯒꯤꯗꯃꯛ ꯊꯨꯅ ꯃꯈꯣꯏ ꯁꯤꯖꯤꯟꯅꯕ ꯌꯥꯅꯅꯕ ꯏꯅꯣꯒ꯭ꯔꯦꯁꯟꯒꯤ ꯂꯥꯛꯄꯅꯦ꯫ ꯂꯩꯔꯤꯕ ꯄꯥꯜꯂꯤꯕ ꯁꯔꯀꯥꯔ ꯑꯁꯤꯒꯤ ꯑꯩꯈꯣꯏꯒꯤ ꯆꯍꯤ ꯑꯃ ꯐꯥꯔꯛꯄꯒꯤ ꯑꯦꯆꯤꯚꯃꯦꯟ ꯑꯃ ꯎꯠꯄ ꯑꯣꯏꯅ ꯍꯣꯁꯇꯦꯜ ꯑꯁꯦ ꯑꯩꯈꯣꯏꯒꯤ MOBCꯒꯤ ꯃꯈꯥꯗ ꯑꯩꯈꯣꯏꯒꯤ ꯍꯣꯁꯇꯦꯜꯁꯤ ꯁꯪꯒꯥꯖꯕꯅꯤ꯫ ꯑꯗꯨꯒ ꯃꯁꯤ ꯍꯣꯁꯇꯦꯜ ꯑꯁꯤꯅ ꯑꯩꯈꯣꯏꯒꯤ ꯂꯩꯔꯤꯕ ꯑꯩꯈꯣꯏ ꯕꯦꯛꯋꯥꯔꯗ ꯀ꯭ꯂꯥꯁꯦꯁꯀꯤ ꯁꯥꯇ꯭ꯔꯁꯤꯡ, ꯍꯥꯏꯗꯤ ꯃꯔꯨꯑꯣꯏꯅ ꯅꯨꯄꯤꯒꯤ ꯁꯥꯇ꯭ꯔꯁꯤꯡ, ꯁꯥꯇ꯭ꯔꯤꯁꯤꯡꯗ ꯍꯦꯟꯅ ꯑꯐꯕ, ꯍꯦꯟꯅ ꯀꯥꯟꯅꯕ ꯑꯗꯨꯒꯨꯝꯕ ꯀꯩꯅꯣ ꯑꯃ ꯁꯨꯡꯁꯣꯏ ꯁꯣꯏꯗꯅ ꯑꯩꯈꯣꯏꯒꯤ ꯄꯥꯔꯠ ꯑꯃ ꯑꯣꯏꯔꯒꯅꯤ ꯍꯥꯏꯕꯁꯤꯃ ꯑꯩ ꯃꯌꯥꯝꯗ ꯊꯝꯖꯅꯤꯡꯕꯗꯤ꯫ BJPꯅ ꯂꯨꯆꯤꯡꯕ ꯃꯅꯤꯄꯨꯔ ꯂꯩꯉꯥꯛꯅ ꯆꯍꯤ ꯑꯃ ꯃꯄꯨꯡ ꯐꯥꯔꯛꯄꯒ ꯂꯣꯏꯅꯅ ꯏꯅꯣꯒ꯭ꯔꯦꯜ ꯐꯣꯔꯠꯅꯥꯏꯠ ꯂꯩꯕꯅ ꯃꯔꯝ ꯑꯣꯏꯔꯒ ꯊꯥ ꯑꯁꯤꯒꯤ 10 ꯑꯃꯗꯤ 15ꯗ ꯄꯥꯡꯊꯣꯛꯀꯗꯕ ꯆꯤꯡꯒꯤ ꯂꯨꯆꯤꯡꯕꯁꯤꯡꯒꯤ ꯅꯨꯃꯤꯠ ꯑꯃꯗꯤ ꯃꯤꯌꯥꯝꯒꯤ ꯅꯨꯃꯤꯠ ꯂꯥꯛꯂꯤꯕ ꯃꯥꯔꯆ 26ꯇ ꯑꯣꯏꯅ ꯄꯨꯟꯅ ꯄꯥꯡꯊꯣꯛꯂꯒꯅꯤ ꯍꯥꯏꯅ ꯆꯤꯐ ꯃꯤꯅꯤꯁꯇꯔ ꯁꯦꯀ꯭ꯔꯦꯇꯔꯤꯌꯦꯠꯇꯒꯤ ꯊꯣꯛꯄ ꯆꯦꯔꯣꯜ ꯑꯃꯗ ꯍꯥꯏꯔꯛꯂꯤ꯫ ꯇꯄꯁ꯭ꯌꯥ, A Centre for Performing Arts ꯍꯥꯏꯅ ꯃꯤꯡꯊꯣꯟꯕ ꯀꯜꯆꯔꯒꯤ ꯂꯨꯞ ꯑꯁꯤꯒꯤ 17ꯂꯛ ꯁꯨꯕ ꯃꯄꯣꯛ ꯀꯨꯝꯑꯣꯟ ꯊꯧꯔꯝ ꯉꯁꯤ ꯄꯥꯡꯊꯣꯛꯈ꯭ꯔꯦ꯫ ꯀꯜꯆꯔꯅ ꯑꯩꯈꯣꯏ ꯑꯃꯠꯇ ꯑꯣꯏꯅ ꯄꯨꯟꯁꯤꯟꯅꯗꯨꯅ ꯅꯨꯡꯁꯤ ꯆꯥꯟꯅꯕ ꯄꯥꯟꯗꯝ ꯂꯝꯗꯝ ꯑꯃ ꯄꯨꯔꯛꯄꯗ ꯑꯆꯧꯕ ꯊꯧꯗꯥꯡ ꯂꯧꯔꯤ ꯍꯥꯏꯅ ꯃꯅꯤꯄꯨꯔ ꯂꯩꯉꯥꯛꯀꯤ ꯃꯤꯅꯤꯁꯇꯔ Th ꯕꯤꯁ꯭ꯋꯖꯤꯠꯅ ꯉꯁꯤ ꯄꯥꯡꯊꯣꯛꯈꯤꯕ ꯃꯄꯣꯛ ꯀꯨꯝꯑꯣꯟ ꯊꯧꯔꯝꯗ ꯐꯣꯡꯗꯣꯛꯈ꯭ꯔꯦ꯫ ꯊꯧꯔꯝ ꯑꯗꯨ ꯏꯝꯐꯥꯜ ꯏꯁꯀꯤ ꯊꯣꯡꯖꯨ ꯑꯦꯁꯦꯝꯕ꯭ꯂꯤ ꯀꯟꯁꯇꯤꯇ꯭ꯋꯦꯟꯁꯤꯒꯤ ꯃꯅꯨꯡ ꯆꯟꯅ ꯁꯤꯡꯖꯃꯩ ꯋꯥꯡꯃ ꯄꯦꯕꯤꯌꯥ ꯄꯟꯗꯤꯠ ꯂꯩꯀꯥꯏꯗ ꯂꯩꯕ T ꯑꯃꯨꯁꯅꯥ ꯁꯔꯃ ꯔꯥꯙꯥ ꯃꯟꯗꯞꯇ ꯄꯥꯡꯊꯣꯛꯈꯤꯕꯅꯤ꯫ ꯊꯧꯔꯝ ꯑꯗꯨꯒ ꯃꯔꯤ ꯂꯩꯅꯅ ꯇꯣꯉꯥꯟ ꯇꯣꯉꯥꯟꯕ ꯃꯁꯛ ꯅꯥꯏꯕ ꯃꯅꯥ ꯀꯌꯥ ꯐꯪꯈ꯭ꯔꯕ ꯀꯜꯆꯔꯒꯤ ꯂꯝꯗ ꯁꯛꯅꯥꯏꯔꯕ ꯃꯤꯑꯣꯏ ꯈꯔꯗ ꯑꯁꯝꯕ ꯈꯨꯗꯣꯜ ꯇꯝꯗꯨꯅ ꯏꯀꯥꯏ ꯈꯨꯝꯅꯈꯤ꯫ ꯉꯁꯤꯒꯤ ꯊꯧꯔꯝ ꯑꯗꯨꯒꯤ ꯑꯊꯣꯏꯕ ꯃꯤꯊꯨꯡꯂꯦꯟꯒꯤ ꯋꯥꯔꯣꯜ ꯄꯤꯔꯗꯨꯅ ꯃꯤꯅꯤꯁꯇꯔ ꯕꯤꯁ꯭ꯋꯖꯤꯠꯅ ꯍꯥꯏꯈꯤꯕꯗ, ꯃꯅꯤꯄꯨꯔ ꯑꯁꯤ ꯃꯔꯨꯑꯣꯏꯅ ꯀꯜꯆꯔ ꯑꯃꯗꯤ ꯁꯥꯟꯅ ꯈꯣꯠꯅꯕꯗ ꯃꯥꯂꯦꯝꯗ ꯁꯛ ꯇꯥꯛꯂꯤꯕꯅꯤ꯫ ꯀꯜꯆꯔꯒꯤ ꯂꯝꯗ ꯊꯕꯛ ꯊꯧꯔꯝ ꯀꯌꯥ ꯄꯥꯏꯈꯠꯂꯤꯕ ꯆꯦꯟ ꯆꯣꯡꯂꯤꯕꯁꯤꯡꯕꯨ ꯄꯨꯛꯅꯤꯡ ꯊꯧꯒꯠꯐꯝ ꯊꯣꯛꯏ ꯍꯥꯏꯈꯤ꯫ ꯑꯃꯔꯣꯝꯗ, ꯇꯄꯁ꯭ꯌꯥ ꯍꯥꯏꯔꯤꯕ ꯄꯔꯐꯣꯔꯃꯤꯡ ꯑꯥꯔꯠꯁ ꯁꯦꯟꯇꯔꯅ ꯀꯜꯆꯔꯒꯤ ꯂꯝꯗ ꯂꯧꯔꯤꯕ ꯊꯧꯗꯥꯡꯁꯦ ꯃꯅꯤꯄꯨꯔꯗ ꯈꯛꯇ ꯅꯠꯇꯅ ꯏꯟꯗꯤꯌꯥ ꯑꯃꯗꯤ ꯃꯄꯥꯟ ꯂꯩꯕꯥꯛꯁꯤꯡꯅ ꯂꯝꯗꯝ ꯑꯁꯤꯕꯨ ꯁꯛ ꯇꯥꯛꯂꯤꯕ ꯑꯁꯤ ꯊꯥꯒꯠꯅꯤꯡꯉꯥꯏꯅꯤ꯫ ꯑꯊꯨꯕ ꯃꯇꯝꯗ ꯇꯄꯁ꯭ꯌꯥꯒꯤ ꯃꯁꯥꯒꯤ ꯑꯣꯏꯕ ꯕꯤꯜꯗꯤꯡ ꯑꯃ ꯁꯥꯅꯕ ꯍꯣꯠꯅꯒꯅꯤ꯫ ꯕꯤꯜꯗꯤꯡ ꯑꯁꯤ ꯁꯥꯅꯕ ꯍꯣꯠꯅꯕꯗ ꯂꯝꯒꯤ ꯆꯌꯦꯠꯅꯕ ꯂꯥꯛꯄꯅꯆꯤꯡꯕ ꯊꯣꯛꯇꯅꯕ ꯃꯤꯌꯥꯝꯅ ꯀꯣꯑꯣꯄꯔꯦꯁꯟ ꯄꯤꯕꯤꯌꯨ ꯍꯥꯏꯅ ꯐꯣꯡꯗꯣꯛꯈꯤ꯫ ꯃꯤꯅꯤꯁꯇꯔ ꯕꯤꯁ꯭ꯋꯖꯤꯠꯅ ꯃꯈꯥ ꯇꯥꯅ ꯁꯤꯡꯖꯃꯩ ꯈꯦꯇ꯭ꯔꯤ ꯂꯩꯀꯥꯏꯗ ꯂꯩꯕ ꯁꯦꯌꯣ ꯒ꯭ꯔꯥꯎꯟ ꯑꯁꯤꯁꯨ ꯃꯤꯅꯤ ꯍꯣꯀꯤ ꯁ꯭ꯇꯦꯗꯤꯌꯝ ꯑꯃ ꯑꯊꯨꯕ ꯃꯇꯝꯗ ꯁꯥꯅꯕ ꯍꯣꯠꯅꯔꯤ꯫ ꯃꯁꯤꯗꯁꯨ ꯅꯠꯇꯅ ꯏꯝꯐꯥꯜ ꯋꯦꯁ ꯑꯃꯗꯤ ꯏꯝꯐꯥꯜ ꯏꯁꯀꯤ ꯁ꯭ꯄꯣꯔꯠꯁ ꯀꯝꯄ꯭ꯂꯦꯛꯁ ꯁꯥꯅꯕ ꯊꯧꯔꯥꯡꯁꯨ ꯇꯧꯔꯤ ꯍꯥꯏꯅ ꯐꯣꯡꯗꯣꯛꯈꯤ꯫ ꯉꯁꯤꯒꯤ ꯊꯧꯔꯝ ꯑꯗꯨꯗ ꯕꯁꯟꯇꯒꯤ ꯁꯩꯔꯣꯜ ꯍꯥꯏꯅ ꯃꯤꯡꯊꯣꯟꯕ ꯍꯣꯂꯤꯒ ꯃꯔꯤ ꯂꯩꯅꯕ ꯑꯥꯔꯠ ꯐꯣꯝ ꯑꯁꯤꯒꯤ ꯑꯅꯧꯕ ꯈꯨꯗꯣꯜ ꯇꯝꯗꯨꯅ ꯊꯧꯔꯝ ꯑꯗꯨꯕꯨ ꯍꯦꯟꯅ ꯃꯁꯛ ꯊꯣꯛꯍꯟꯈꯤ꯫ Maximum number of the Union Minister ꯂꯥꯛꯄꯁꯦ ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯂꯥꯛꯄꯗꯒꯤ ꯑꯩꯈꯣꯏ ꯃꯅꯤꯄꯨꯔꯗ ꯂꯥꯛꯄ ꯉꯝꯃꯤ꯫ ꯃꯈꯣꯏꯅ ꯍꯦꯛ ꯂꯥꯛꯄ ꯃꯇꯝꯗ ꯑꯩꯈꯣꯏ ꯂꯩꯔꯤꯕ ꯑꯦꯅꯤ ꯃꯤꯅꯤꯁꯇꯔ ꯂꯥꯛꯄ ꯃꯇꯝꯗ ꯑꯩꯈꯣꯏꯅ ꯁ꯭ꯇꯦꯠ ꯒꯦꯁ ꯑꯣꯏꯅ ꯂꯥꯎꯊꯣꯛꯆꯕ ꯃꯇꯝꯗ ꯑꯩꯈꯣꯏꯅ ꯂꯩꯔꯤꯕ ꯑꯩꯈꯣꯏ ꯀꯜꯆꯔꯦꯜ ꯄ꯭ꯔꯣꯒ꯭ꯔꯥꯝ ꯑꯃꯃꯝ ꯍꯥꯞꯄꯤ꯫ ꯀꯜꯆꯔꯦꯜ ꯄ꯭ꯔꯣꯒ꯭ꯔꯥꯝ ꯑꯃꯃꯝ ꯍꯥꯞꯄ ꯃꯇꯝꯗ ꯑꯩꯈꯣꯏꯅ ꯎꯠꯂꯤꯕ ꯑꯥꯏꯇꯦꯝ ꯃꯔꯤ ꯅꯠꯇ꯭ꯔꯒ ꯃꯉꯥ ꯎꯠꯄ ꯃꯇꯝꯗ ꯃꯈꯣꯏꯁꯦ ꯃꯅꯤꯄꯨꯔꯁꯦ ꯑꯉꯛꯄꯅꯦ ꯍꯥꯏꯔꯝꯗꯕ ꯂꯩꯇꯦꯕ꯫ ꯃꯁꯤꯃꯛꯅꯁꯨ ꯑꯥꯗ ꯆꯠꯂ ꯆꯠꯂꯒ ꯑꯩꯈꯣꯏꯒꯤ ꯂꯩꯔꯤꯕ ꯄꯔꯐꯣꯔꯃꯦꯟꯁꯁꯤꯡꯁꯦ ꯁꯤ ꯃꯁꯛꯁꯦ ꯇꯥꯛꯄꯁꯦ ꯃꯁꯤ ꯑꯩꯈꯣꯏ ꯀꯅꯥꯝꯇꯅ ꯋꯥꯅꯣꯝꯂꯨꯕ ꯅꯠꯇꯦ꯫ ꯃꯁꯤ ꯑꯩꯈꯣꯏꯒꯤ ꯏꯟꯕꯣꯔꯟ ꯀ꯭ꯋꯥꯂꯤꯇꯤ ꯑꯃꯗꯤ ꯑꯩꯈꯣꯏꯒꯤ ꯂꯩꯕꯥꯛꯁꯤꯒ ꯑꯩꯈꯣꯏꯒꯤ ꯂꯩꯔꯤꯕ ꯄꯤꯊꯣꯛꯑꯝꯕ ꯑꯩꯈꯣꯏ ꯑꯍꯜ ꯂꯃꯟꯅ ꯍꯥꯏꯔꯝꯕ ꯁꯅꯥ ꯂꯩꯕꯥꯛ ꯍꯥꯏꯕꯁꯦ ꯁꯤꯒ ꯃꯔꯤ ꯂꯩꯅꯅ ꯊꯣꯛꯈꯤꯕ ꯉꯥꯛꯇꯅꯤ꯫ ꯑꯗꯨꯅ ꯉꯁꯤ ꯑꯩꯈꯣꯏ ꯂꯩꯔꯤꯕ ꯇꯄꯁ꯭ꯌꯥꯅ ꯑꯩꯈꯣꯏ ꯂꯧꯕꯤꯔꯛꯏꯕ ꯑꯩꯈꯣꯏꯒꯤ ꯂꯩꯔꯤꯕ ꯔꯣꯜ ꯌꯥꯝꯅ ꯁꯤꯡꯊꯥꯅꯤꯡꯉꯥꯏꯅꯤ꯫ ꯔꯤꯀꯣꯛꯅꯥꯏꯖ ꯇꯧꯔꯕ ꯃꯅꯤꯄꯨꯔꯒꯤ ꯇ꯭ꯔꯥꯏꯕꯦꯜ ꯂꯦꯡꯒ꯭ꯋꯦꯖ 18 ꯊꯥꯗꯧ ꯀꯨꯀꯤ, ꯇꯥꯡꯈꯨꯜ, ꯔꯣꯡꯃꯩ, ꯋꯥꯏꯐꯩ, ꯖꯧ, ꯃꯥꯔ, ꯀꯣꯝ, ꯃꯤꯖꯣ, ꯄꯥꯏꯇꯦ, ꯃꯥꯎ, ꯂꯤꯌꯥꯡꯃꯩ, ꯒꯥꯡꯇꯦ, ꯄꯧꯃꯥꯏ, ꯃꯔꯤꯡ, ꯁꯤꯝꯇꯦ, ꯑꯅꯥꯜ, ꯃꯔꯥꯝ ꯑꯃꯗꯤ ꯖꯦꯃꯦ ꯍꯥꯏꯔꯤꯕ ꯂꯣꯟꯁꯤꯡ ꯑꯁꯤꯒꯤ ꯆꯥꯎꯈꯠ ꯊꯧꯔꯥꯡꯒꯤꯗꯃꯛ ꯃꯅꯤꯄꯨꯔ ꯒꯚꯔꯟꯃꯦꯟꯠꯅ ꯄꯨꯟꯅ ꯂꯨꯄꯥ ꯂꯥꯈ 6 ꯀꯥꯏꯊꯣꯛꯂꯦ꯫ ꯂꯣꯟꯁꯤꯡ ꯑꯁꯤꯒꯤ ꯂꯤꯇꯔꯦꯆꯔ ꯁꯣꯁꯥꯏꯇꯤꯒꯤ ꯁꯦꯀ꯭ꯔꯦꯇꯔꯤ ꯅꯠꯇ꯭ꯔꯒ ꯆꯦꯌꯔꯃꯦꯟꯅ ꯂꯥꯛꯂꯤꯕ ꯃꯥꯔꯆ 10 ꯐꯥꯎꯕꯒꯤ ꯃꯅꯨꯡꯗ ꯃꯤꯡ ꯑꯃꯗꯤ bank account number Directorate of Language Planning and Implementation, Government of Manipurꯗ ꯄꯤꯈꯠꯂꯛꯅꯕ ꯆꯦꯔꯣꯜ ꯑꯃꯗ ꯈꯪꯍꯜꯂꯛꯂꯤ꯫ 9ꯁꯨꯕ ꯁꯦꯛꯇꯔ ꯑꯁꯥꯝ ꯔꯥꯏꯐꯜꯒꯤ 6ꯁꯨꯕ ꯕꯦꯇꯥꯂꯤꯌꯟꯅ ꯁꯤꯟꯗꯨꯅ ꯉꯁꯤ ꯃꯅꯤꯄꯨꯔꯒꯤ ꯂꯥꯏ ꯈꯨꯔꯨꯝꯕ ꯆꯠꯄꯁꯤꯡꯒꯤ ꯌꯦꯡꯂꯒ ꯀꯤꯌꯔ ꯇꯦꯀꯔ ꯑꯅꯤ ꯌꯥꯎꯅ ꯃꯤꯑꯣꯏ 18ꯅ ꯄꯨꯟꯕ ꯇꯤꯝ ꯑꯃ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ ꯌꯨꯝꯅꯥꯝ ꯈꯦꯝꯆꯥꯟꯅ ꯁ꯭ꯔꯤ ꯁ꯭ꯔꯤ ꯒꯣꯕꯤꯟꯗꯖꯤꯗꯒꯤ ꯂꯝꯊꯥꯈ꯭ꯔꯦ꯫ ꯑꯁꯥꯝ ꯔꯥꯏꯐꯜꯁꯀꯤ ꯁꯤꯚꯤꯛ ꯑꯦꯛꯁꯟ ꯄ꯭ꯔꯣꯒ꯭ꯔꯥꯝꯒꯤ ꯃꯈꯥꯗ ꯄꯥꯡꯊꯣꯛꯂꯤꯕ ꯊꯧꯔꯝ ꯑꯗꯨꯗ ꯇꯔꯨꯛꯁꯨꯕ ꯑꯁꯥꯝ ꯔꯥꯏꯐꯜꯁꯀꯤ ꯃꯦꯖꯔ ꯇꯣꯅꯤꯅ ꯍꯥꯏꯔꯤꯕ ꯄꯤꯜꯒ꯭ꯔꯤꯝꯁꯤꯡ ꯑꯗꯨ ꯗꯦꯜꯂꯤ, ꯑꯒ꯭ꯔꯥ ꯑꯃꯗꯤ ꯃꯊꯨꯔꯥꯗ ꯄꯨꯒꯅꯤ ꯍꯥꯏꯔꯤ꯫ ꯆꯤꯡꯉꯥ ꯄꯣꯁꯅ ꯁꯤꯟꯕꯤꯗꯨꯅ ꯃꯅꯤꯄꯨꯔꯒꯤ ꯔꯤꯂꯤꯖꯟꯒꯤ ꯑꯣꯏꯕ ꯆꯠꯀꯗꯧꯔꯤꯕꯁꯤꯗ ꯑꯩꯈꯣꯏ ꯄꯨꯝꯅꯃꯛꯅ ꯅꯨꯡꯉꯥꯏꯕ ꯑꯃꯗꯤ ꯊꯥꯒꯠꯄ ꯐꯣꯡꯗꯣꯛꯆꯔꯤ꯫ ꯆꯠꯄ ꯉꯝꯖꯗꯕ ꯀꯌꯥ ꯑꯃ ꯄꯨꯕꯤꯗꯨꯅ ꯃꯈꯣꯏꯅ ꯑꯩꯈꯣꯏ ꯃꯈꯣꯏ ꯀꯣꯑꯣꯄꯔꯦꯁꯟ ꯄꯤꯅꯗꯨꯅ ꯅꯨꯄꯤꯁꯤꯡꯒꯤ ꯑꯣꯏꯕ ꯑꯁꯤꯒꯨꯝꯕ ꯋꯥꯈꯜꯂꯣꯟ ꯑꯁꯤꯗ ꯁꯧꯒꯠꯄꯤꯕ ꯑꯁꯤ ꯑꯩꯈꯣꯏ ꯌꯥꯝꯅ ꯅꯨꯡꯉꯥꯏꯖꯩ꯫ ꯔꯤꯂꯤꯖꯤꯌꯁ ꯀꯜꯆꯔꯦꯜ ꯇꯨꯔ ꯍꯥꯏꯕꯁꯦ ꯏꯍꯥꯟ ꯍꯥꯟꯕ ꯇ꯭ꯔꯤꯞꯅꯤ ꯍꯥꯏꯅ ꯈꯟꯖꯩ꯫ ꯍꯟꯗꯛꯀꯤ ꯁꯤꯜꯂꯤꯕ ꯑꯩꯈꯣꯏꯒꯤ 9 ꯁꯦꯛꯇꯔꯒꯤ ꯀꯃꯥꯟꯗꯔ ꯑꯃꯗꯤ 6 ARꯒꯤ ꯀꯃꯥꯟꯗꯦꯟ, ꯑꯣꯜ the officers ꯂꯣꯏꯅꯃꯛꯅ ꯃꯣꯏ ꯃꯌꯥꯝꯅ ꯁꯤꯟꯕꯤꯔꯛꯄꯁꯦ ꯑꯩꯈꯣꯏ ꯊꯥꯒꯠꯄ ꯐꯣꯡꯗꯣꯛꯆꯔꯤ꯫ ꯑꯗꯨꯒ ꯂꯣꯏꯅ ꯂꯣꯏꯅꯅ ꯑꯁꯤꯒꯨꯝꯕ ꯇꯨꯔ ꯑꯁꯤ ꯃꯇꯨꯡꯗꯁꯨ ꯇꯧꯔꯛꯈꯤꯅꯤ ꯍꯥꯏꯅ ꯑꯩꯅ ꯑꯁꯥ ꯊꯝꯖꯩ꯫ ꯑꯗꯨꯒ ꯂꯣꯏꯅ ꯂꯣꯏꯅꯅ ꯑꯩꯈꯣꯏꯒꯤ ꯂꯥꯏꯒꯤ ꯁꯦꯡꯂꯕ ꯑꯩꯈꯣꯏꯒꯤ ꯃꯅꯤꯄꯨꯔꯒꯤ ꯑꯣꯏꯕ ꯒꯣꯕꯤꯟꯗꯒꯤ ꯃꯟꯗꯤꯔꯁꯤꯒꯤ ꯃꯃꯥꯡꯗꯒꯤ ꯑꯩꯈꯣꯏꯕꯨ ꯐ꯭ꯂꯦꯒ ꯍꯣꯁꯇꯦꯖ ꯇꯧꯕꯤꯅꯕꯒꯤ ꯄ꯭ꯔꯣꯒ꯭ꯔꯥꯝ ꯁꯤꯟꯕꯤꯔꯤꯕ ꯁꯤꯕꯨꯁꯨ ꯑꯩꯅ ꯍꯟꯅ ꯍꯟꯅ ꯊꯥꯒꯠꯄ ꯐꯣꯡꯗꯣꯛꯆꯔꯤ꯫ ꯔꯤꯇꯥꯌꯔ IAS Kangjam ꯔꯥꯙꯥꯀꯨꯃꯥꯔꯒꯤ ꯎꯔꯤꯄꯣꯛ ꯇꯈꯦꯜꯂꯝꯕꯝ ꯂꯩꯀꯥꯏꯗ ꯂꯩꯕ ꯁꯪꯒꯥꯏꯗ ꯀꯥꯡꯖꯝ ꯔꯥꯙꯥꯀꯨꯃꯥꯔꯒꯤ ꯂꯩꯈꯤꯗ꯭ꯔꯕ ꯑꯄꯣꯛꯄ ꯀꯥꯡꯖꯝ ꯄꯗꯃꯀꯨꯃꯥꯔ ꯁꯤꯡꯅ ꯏꯔꯝꯕ ꯂꯥꯏꯔꯤꯛ ꯑꯅꯤ, ꯃꯩ ꯆꯠꯂꯕ ꯊꯋꯥꯏ ꯑꯃꯁꯨꯡ ꯑꯐꯕ ꯄ꯭ꯔꯤꯊꯤꯕꯤ, ꯉꯁꯤ ꯐꯣꯡꯈ꯭ꯔꯦ꯫ ꯂꯣꯏꯅꯅ K ꯔꯥꯙꯥꯀꯨꯃꯥꯔꯒꯤ ꯑꯄꯣꯛꯄ ꯀꯥꯡꯖꯝ ꯄꯗꯃꯀꯨꯃꯥꯔ, ꯑꯄꯣꯛꯄꯤ ꯇꯝꯄꯥꯁꯅꯥ ꯗꯦꯕꯤ, ꯃꯄꯨꯕꯣꯛ ꯀꯥꯡꯖꯝ ꯇꯣꯝꯕ ꯑꯃꯁꯨꯡ ꯃꯕꯦꯟꯕꯣꯛ ꯔꯨꯛꯃꯤꯅꯤꯒꯤ ꯃꯤꯇꯝ ꯉꯥꯏꯈꯨꯝ ꯍꯥꯡꯗꯣꯛꯄꯒꯤ ꯑꯆꯝꯕ ꯊꯧꯔꯝ ꯑꯃꯁꯨ ꯄꯥꯡꯊꯣꯛꯈꯤ꯫ ꯍꯧꯖꯤꯛ ꯁꯥꯟꯅꯕꯒꯤ ꯄꯥꯎꯗ, ꯑꯣꯜ ꯏꯟꯗꯤꯌꯥ ꯐꯨꯠꯕꯣꯜ ꯐꯦꯗꯔꯦꯁꯟꯒꯤ ꯃꯤꯠꯌꯦꯡ ꯃꯈꯥꯗ ꯆꯍꯤ ꯑꯁꯤꯒꯤ ꯑꯣꯏꯕ ꯑꯅꯤꯁꯨꯕ ꯗꯤꯕꯤꯖꯟ ꯐꯨꯠꯕꯣꯜ ꯂꯤꯒ ꯊꯥ ꯑꯁꯤꯒꯤ 16ꯇꯒꯤ ꯄꯥꯡꯊꯣꯛꯄ ꯍꯧꯔꯒꯅꯤ꯫ ꯐꯨꯠꯕꯣꯜ ꯂꯤꯒ ꯑꯁꯤꯗ ꯇꯤꯝ 18ꯅ ꯁꯔꯨꯛ ꯌꯥꯗꯨꯅ ꯊꯥ ꯑꯁꯤꯒꯤ 16ꯇꯒꯤ ꯃꯦ ꯊꯥꯒꯤ 15 ꯐꯥꯎꯕꯗ ꯑꯍꯥꯟꯕ ꯔꯥꯎꯟ ꯁꯥꯟꯅꯔꯕ ꯃꯇꯨꯡ, ꯐꯥꯏꯅꯦꯜ ꯔꯥꯎꯟꯅ ꯃꯦꯒꯤ 21ꯗꯒꯤ 27 ꯐꯥꯎꯕꯗ ꯄꯥꯡꯊꯣꯛꯂꯒꯅꯤ꯫ ꯂꯤꯒ ꯑꯁꯤꯒꯤ ꯑꯍꯥꯟꯕ ꯔꯥꯎꯟꯗ ꯒ꯭ꯔꯨꯞ Aꯗ ꯔꯤꯌꯦꯜ ꯀꯥꯁꯃꯤꯔ, ꯂꯣꯟ ꯁ꯭ꯇꯥꯔ ꯀꯥꯁꯃꯤꯔ, ꯍꯤꯟꯗꯨꯁꯇꯥꯟ FC, Delhi ꯌꯨꯅꯥꯏꯇꯦꯗ ꯑꯃꯗꯤ ꯗꯦꯜꯂꯤ ꯗꯥꯏꯅꯥꯃꯣꯁꯀ, ꯒ꯭ꯔꯨꯞ Bꯗꯅ ꯃꯙ꯭ꯌ ꯚꯥꯔꯠ FC, FC Goa, Kerala Blasters, Ozone FA, Fateh ꯍꯥꯏꯗ꯭ꯔꯕꯥꯗꯀ ꯂꯣꯏꯅꯅ FC ꯀꯦꯔꯂꯥꯒ, ꯒ꯭ꯔꯨꯞ Cꯗ ꯇ꯭ꯔꯥꯎ ꯏꯝꯐꯥꯜ, ꯂꯪꯁꯤꯡ FC, Mohammedan Sporting, ISW, Bengaluru FC, Jamshedpur FC ꯑꯃꯗꯤ ꯆꯦꯟꯅꯥꯏ FCꯅ ꯂꯤꯒ ꯃꯦꯆꯁꯤꯡꯗ ꯑꯀꯟꯕ ꯂꯝꯕꯥ ꯇꯧꯅꯒꯗꯧꯔꯤ꯫ ꯒ꯭ꯔꯨꯞ ꯑꯃꯒꯤ ꯋꯤꯅꯔ ꯑꯃꯗꯤ ꯔꯅꯔꯁ ꯑꯞ ꯇꯥꯔꯛꯄ ꯇꯤꯝꯁꯤꯡ ꯑꯗꯨꯅ ꯐꯥꯏꯅꯦꯜ ꯔꯥꯎꯟꯗ ꯆꯦꯝꯄꯤꯌꯟ ꯑꯣꯏꯅꯅꯕ ꯑꯀꯟꯕ ꯂꯝꯕꯥ ꯇꯧꯅꯔꯒꯅꯤ꯫ ꯑꯔꯣꯏꯕꯗ ꯕꯨꯂꯦꯇꯤꯟ ꯑꯁꯤꯒꯤ ꯍꯦꯗꯂꯥꯏꯟꯁ ꯑꯃꯨꯛ ꯍꯟꯅ ꯃꯤꯌꯥꯝꯗ ꯊꯝꯖꯒꯦ꯫ ꯈꯨꯠꯂꯥꯏ ꯄꯥꯏꯕꯁꯤꯡꯅ ꯈꯨꯠꯂꯥꯏ ꯊꯥꯗꯣꯛꯇꯨꯅ ꯑꯐꯕ ꯁ꯭ꯇꯦꯠ ꯑꯃꯗꯤ ꯂꯩꯕꯥꯛ ꯑꯣꯏꯍꯟꯅꯕ ꯍꯣꯠꯅꯕꯗ ꯁꯔꯨꯛ ꯌꯥꯅꯅꯕ ꯒꯚꯔꯅꯔ ꯅꯥꯖꯃꯥ ꯍꯦꯞꯇꯨꯂꯥꯅ ꯄꯥꯎꯖꯦꯜ ꯂꯥꯛꯂꯤ꯫ ꯀꯥꯝꯖꯣꯡ ꯗꯤꯁꯇ꯭ꯔꯤꯛꯀꯤ ꯂꯥꯖꯣꯡꯗ NSCN-IMꯒꯤ ꯅꯦꯁꯅꯦꯜ ꯋꯥꯔꯀꯔ ꯂꯩꯅꯕ ꯌꯨꯝ ꯁꯥꯒꯠꯂꯤꯕ ꯑꯁꯤ ꯂꯩꯉꯥꯛꯅ ꯃꯤꯠꯌꯦꯡ ꯆꯪꯕꯤꯅꯕ ꯀꯨꯀꯤ ꯁ꯭ꯇꯦꯠ ꯑꯣꯔꯒꯅꯥꯏꯖꯦꯁꯟꯅ ꯑꯄꯤꯜ ꯇꯧꯔꯛꯂꯤ꯫ ꯇꯔꯦꯠꯁꯨꯕ ꯄꯦ ꯀꯃꯤꯁꯟ ꯑꯊꯨꯕ ꯃꯇꯝꯗ ꯁ꯭ꯇꯦꯠ ꯑꯁꯤꯗ ꯆꯠꯅꯍꯜꯂꯒꯅꯤ ꯍꯥꯏꯕꯒꯤ ꯊꯥꯖꯕ ꯆꯤꯐ ꯃꯤꯅꯤꯁꯇꯔꯅ ꯄꯤꯔꯛꯂꯦ ꯍꯥꯏꯅ ꯃꯅꯤꯄꯨꯔ ꯒꯚꯔꯟꯃꯦꯟꯠ ꯁꯔꯚꯤꯁꯦꯁ ꯐꯦꯗꯔꯦꯁꯟꯅ ꯐꯣꯡꯗꯣꯔꯛꯂꯤ꯫ ꯁꯍꯔ ꯍꯖꯥꯔꯒꯤ ꯊꯕꯛ ꯁꯨꯐꯝ ꯑꯃꯗꯒꯤ KNF-Aꯅ ꯐꯥꯈꯤꯕ ꯁꯤꯟꯃꯤ ꯑꯅꯤ ꯉꯁꯤ ꯏꯝꯐꯥꯜ ꯏꯁ ꯄꯨꯂꯤꯁꯅ ꯀꯟꯕ ꯉꯝꯈ꯭ꯔꯦ꯫ ꯁꯤꯟꯃꯤ ꯑꯗꯨꯕꯨ ꯐꯥꯗꯨꯅ ꯄꯨꯈꯤꯕ ꯀꯥꯗꯔ ꯑꯃꯁꯨ ꯐꯥꯒꯠꯄ ꯉꯝꯈ꯭ꯔꯦ꯫ ꯑꯃꯁꯨꯡ ꯃꯤꯌꯥꯝꯒꯤ ꯆꯥꯛꯊꯨꯡ ꯆꯞ ꯆꯥꯅ ꯐꯪꯍꯟꯅꯕ ꯗꯤꯁꯇ꯭ꯔꯤꯛ ꯍꯦꯗꯀ꯭ꯋꯥꯔꯇꯔꯁꯤꯡꯗ ꯕꯥꯏꯑꯣꯃꯦꯇ꯭ꯔꯤꯛꯁ ꯌꯥꯎꯕ ꯐꯦꯌꯔ ꯄ꯭ꯔꯥꯏꯁ ꯁꯣꯞ 10 10 ꯊꯝꯂꯒꯅꯤ ꯍꯥꯏꯅ ꯀꯦꯕꯤꯟ PDꯒꯤ ꯗꯤꯔꯦꯛꯇꯔ ꯔꯟꯖꯟ ꯌꯨꯝꯅꯥꯝꯅ ꯍꯥꯏꯔꯤ꯫